ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ ꯑꯦꯟꯕꯤꯑꯦꯁ ꯅꯩꯀꯣꯛꯅꯣꯅ ꯇꯔꯥꯝꯅ ꯑꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯄꯨꯗꯨꯅ ꯂꯥꯛꯆꯔꯤ ꯌꯥꯏ ꯇꯝꯕꯒꯤ ꯁꯇ꯭ꯔꯨꯛꯀ ꯇꯔꯨꯛ ꯁꯨꯕ ꯁꯔꯨꯛ ꯑꯗꯣ ꯍꯧꯖꯤꯛ ꯋꯥꯔꯤ ꯑꯁꯤ ꯀꯔꯤ ꯑꯣꯏꯔꯛꯄ ꯀꯔꯤ ꯇꯧꯔꯛꯄ ꯍꯥꯏꯕꯗꯣ ꯃꯌꯥꯝ ꯄꯨꯟꯅ ꯑꯃꯨꯛ ꯇꯥꯃꯤꯟꯅꯔꯒ ꯈꯪꯃꯤꯟꯅꯔꯁꯤꯗꯣ ꯅꯨꯃꯤꯠ ꯑꯁꯤꯃ ꯍꯧꯖꯤꯟꯈ꯭ꯔꯕ ꯃꯇꯨꯡ ꯃꯊꯪꯒꯤ ꯑꯌꯨꯛ ꯌꯦꯟꯗꯥ ꯑꯉꯟꯕ ꯃꯇꯝꯅꯤ ꯑꯌꯨꯛ ꯌꯦꯟꯗꯥ ꯑꯉꯟꯕꯁꯤꯗꯤ ꯅꯣꯡ ꯑꯁꯤ ꯃꯪꯂꯤ ꯃꯈꯣꯏꯒꯤ ꯁꯅꯥꯈꯨꯜ ꯃꯄꯥ ꯑꯁꯤ ꯃꯗꯨꯃꯛ ꯇꯧꯏ ꯃꯥꯏꯀꯩ ꯑꯁꯣꯝꯗꯗꯤ ꯂꯥꯏ ꯄꯥꯔꯤ ꯑꯗꯣ ꯃꯁꯥꯗꯣ ꯇꯊꯛ ꯇꯥꯅꯤꯛꯅ ꯂꯩꯔꯤꯕꯅꯤ ꯌꯨꯝ ꯑꯁꯤ ꯅꯤꯄꯥ ꯀꯌꯥꯅ ꯇꯨꯝꯂꯤꯕ ꯃꯌꯥꯏ ꯀꯥ ꯑꯗꯨꯒꯤ ꯀꯥꯁꯤꯜ ꯑꯗꯨꯗ ꯀꯨꯟꯅ ꯑꯍꯤꯡ ꯅꯨꯡꯁꯣꯏꯕꯁꯤ ꯃꯥ ꯀꯣꯃꯦꯟ ꯃꯪꯂꯥꯟꯆꯥ ꯇꯝꯊꯤꯔꯕ ꯀꯌꯥ ꯃꯪꯕꯗꯒꯤ ꯇꯨꯝꯕ ꯏꯌꯥ ꯌꯥꯗꯨꯅ ꯑꯗꯨꯃꯛ ꯈꯥꯡꯂꯒ ꯂꯩꯔꯕꯅꯤ ꯑꯃꯥꯏꯕ ꯇꯣꯂꯦꯟꯒꯤ ꯃꯆꯥ ꯂꯥꯏꯉꯝꯗꯤ ꯑꯌꯨꯛ ꯌꯦꯟꯗꯥ ꯑꯉꯟꯕꯁꯤꯗ ꯃꯥꯛ ꯁꯦꯝ ꯁꯥꯈ꯭ꯔꯤ ꯀꯔꯤꯒꯤꯗꯃꯛꯇ ꯃꯤꯐꯠꯇ ꯐꯥꯔꯤꯒꯤ ꯊꯋꯥꯏ ꯃꯤꯔꯦꯜ ꯑꯗꯨꯒ ꯊꯦꯡꯅꯔꯨꯅꯕꯒꯤꯗꯃꯛ ꯃꯗꯨꯕꯨ ꯂꯣꯏꯁꯤꯜꯂꯨꯅꯕꯒꯤꯗꯃꯛꯇ ꯑꯗꯨꯕꯨ ꯈꯨꯜ ꯑꯁꯤꯒꯤ ꯈꯨꯟꯖꯥ ꯑꯅꯝꯕꯅꯗꯤ ꯑꯃꯥꯏꯕ ꯇꯣꯂꯦꯟ ꯃꯍꯥꯛ ꯅꯠꯇ꯭ꯔꯒꯗꯤ ꯃꯁꯤ ꯂꯥꯏꯉꯝꯅ ꯇꯧꯍꯟꯅꯤꯡꯗꯕꯅꯤ ꯍꯥꯏꯕꯗꯤ ꯃꯤꯐꯠꯇ ꯄꯥꯔꯤꯒꯤ ꯃꯇꯤꯛ ꯃꯤꯌꯥꯏꯁꯤ ꯃꯈꯣꯏꯅ ꯂꯣꯏꯅꯃꯛ ꯈꯪꯏ ꯑꯄꯤꯁꯅꯥ ꯃꯍꯥꯛꯁꯨ ꯊꯕꯛ ꯑꯁꯤ ꯇꯧꯔꯨꯒꯅꯤ ꯈꯟꯕꯗ ꯃꯃꯤꯠꯇꯒꯤ ꯃꯄꯤ ꯀꯪꯕ ꯅꯠꯇꯦ ꯂꯣꯟꯅ ꯁꯨꯠ ꯀꯞꯆꯔꯤꯕꯅꯤ ꯑꯄꯤꯁꯅꯥꯅ ꯃꯄꯨꯔꯣꯏꯕꯗ ꯑꯁꯨꯝꯅ ꯍꯥꯏꯔꯝꯃꯤ ꯅꯤꯄꯥ ꯅꯪꯅ ꯉꯁꯤ ꯈꯣꯡ ꯊꯥꯡꯒꯗꯧꯔꯤꯕ ꯊꯕꯛ ꯑꯁꯤ ꯑꯔꯥꯏꯕꯗꯤ ꯅꯠꯇꯦꯀꯣ ꯑꯌꯨꯛ ꯌꯦꯟꯗꯥ ꯑꯉꯟꯕꯁꯤꯗꯤ ꯌꯦꯡꯉꯨ ꯎꯃꯪꯒꯣꯜꯒꯤ ꯃꯁꯛ ꯑꯣꯏꯅ ꯃꯥꯏꯀꯩ ꯁꯂꯥꯏ ꯈꯪꯗꯅ ꯅꯣꯡ ꯄꯨꯕ ꯂꯩꯆꯤꯜ ꯀꯌꯥꯅ ꯄꯨꯡꯃꯝ ꯁꯤꯜꯂꯤꯕꯁꯤ ꯌꯦꯡꯉꯨ ꯑꯍꯤꯡꯒꯤ ꯄꯥꯡꯈꯛ ꯑꯣꯏꯅ ꯂꯩꯔꯤꯕꯁꯤ ꯀꯔꯤꯒꯨꯝꯕ ꯈꯨꯖꯤꯜ ꯈꯨꯅꯥꯟꯊꯣꯛ ꯅꯪꯅ ꯈꯨꯗꯣꯡꯊꯤꯕ ꯇꯥꯈ꯭ꯔꯕꯗꯤ ꯑꯩꯗꯤ ꯀꯔꯝꯕ ꯐꯤꯕꯝꯗ ꯂꯩꯍꯧꯒꯗꯧꯔꯕꯅꯤ ꯅꯤꯄꯥ ꯌꯥꯔꯒꯗꯤ ꯏꯀꯨ ꯑꯃꯥꯏꯕ ꯇꯣꯂꯦꯟꯁꯨ ꯂꯩꯐꯝ ꯈꯪꯂꯕꯅꯤ나 ꯃꯇꯝ ꯆꯥꯕꯗ ꯃꯍꯥꯛꯅ ꯂꯣꯏꯁꯤꯜꯍꯜꯂꯁꯤꯕ ꯃꯇꯝ ꯈꯔꯗꯤ ꯋꯥꯔꯁꯨ ꯋꯥꯅ ꯈꯥꯡꯂꯁꯤ ꯅꯤꯄꯥ ꯋꯥꯔꯤ ꯑꯁꯤꯒꯤ ꯃꯔꯛꯊꯠꯅ ꯃꯌꯥꯝꯒꯤ ꯃꯐꯝꯗ ꯈꯣꯔꯁꯥꯇꯃꯛ ꯑꯣꯏꯔꯕꯁꯨ ꯌꯨꯝꯗ ꯐꯝꯅ ꯁꯦꯜ ꯇꯥꯟꯕ ꯌꯥꯕ ꯑꯗꯨꯒꯨꯝꯂꯕ ꯑꯦꯞ ꯑꯃꯒꯤ ꯃꯇꯥꯡꯗ ꯄꯨꯗꯨꯅ ꯂꯥꯛꯆꯔꯤ ꯔꯃꯤ OLA ꯑꯦꯞ ꯑꯁꯤꯒꯤ ꯂꯤꯡ ꯑꯗꯨ ꯗꯤꯁꯀ꯭ꯔꯤꯞꯁꯟꯒꯤ ꯈ꯭ꯋꯥꯏ ꯃꯀꯣꯛꯇ ꯍꯥꯞꯆꯔꯝꯃꯤ ꯃꯗꯨꯗ ꯆꯪꯕꯤꯔꯒ ꯗꯥꯎꯟꯂꯣꯗ ꯇꯧꯁꯤꯟꯕꯤꯔꯣ ꯑꯗꯨꯒ ꯀꯔꯝꯅ ꯕꯥꯏꯟ ꯇꯧꯒꯅꯤ ꯍꯥꯏꯕꯗꯨ ꯍꯥꯏꯖꯔꯒꯦ ꯑꯍꯥꯟꯕꯁꯤꯗ ꯑꯗꯣꯝꯅ ꯍꯥꯞꯀꯗꯕ ꯐꯣꯟ ꯅꯝꯕꯔ ꯑꯗꯨ ꯅꯝꯕꯤꯔꯣ ꯐꯣꯟ ꯅꯝꯕꯔ ꯅꯝꯂꯕ ꯃꯇꯨꯡꯗ ꯑꯗꯣꯝꯒꯤ ꯄꯥꯁꯋꯥꯔꯗ ꯑꯗꯨ ꯁꯦꯝꯒꯗꯕꯅꯤ ꯑꯅꯤꯔꯛ ꯅꯝꯂꯦ ꯍꯥꯏꯔꯕ ꯃꯇꯨꯡꯗ OTP ꯊꯥꯕꯁꯤꯗ ꯅꯝꯕꯤꯔꯦ ꯍꯥꯏꯔꯒ ꯂꯥꯛꯂꯤꯕ ꯀꯣꯗ ꯅꯝꯕꯔ ꯑꯗꯨ ꯚꯦꯔꯤꯐꯤꯀꯦꯁꯟ ꯀꯣꯗ ꯊꯥꯕꯁꯤꯗ ꯅꯝꯕꯤꯔꯒ ꯀꯟꯐꯥꯔꯝ ꯇꯧ ꯑꯗꯨꯗꯒꯤ ꯂꯣꯒ ꯏꯟ ꯇꯧꯔꯤ ꯍꯥꯏꯔꯤꯕ ꯑꯦꯞꯁꯤꯗ ꯃꯈꯜ ꯃꯈꯥ ꯀꯌꯥꯒꯤ ꯒꯦꯝꯁꯤꯡꯁꯨ ꯌꯥꯎꯔꯤ ꯏꯁꯝ ꯁꯝꯅ ꯍꯥꯏꯔꯕꯗ ꯃꯥꯏꯟꯁ ꯇꯤꯟ ꯄꯇꯤ 7 up to down ꯗ꯭ꯔꯒꯣꯜ vs ꯇꯥꯏꯒꯔ ꯂꯨꯗꯣ ꯀꯥꯔ ꯔꯣꯂꯦꯠ ꯃꯁꯤꯅꯆꯤꯡꯕ ꯀꯌꯥꯅꯤ ꯃꯌꯥꯝꯒꯤ ꯃꯐꯝꯗ ꯑꯩꯅ ꯍꯩꯅꯖꯕ ꯒꯦꯝ ꯑꯁꯤ ꯁꯥꯟꯅꯖꯔꯒ ꯎꯠꯆꯔꯛꯈꯤ ꯗ꯭ꯔꯒꯣꯜ vs ꯇꯥꯏꯒꯔ ꯃꯌꯥꯝ ꯍꯧꯖꯤꯛ ꯑꯩ ꯂꯨꯄꯥ 2,210 ꯊꯥꯔꯤ ꯌꯦꯡꯉꯨ ꯃꯌꯥꯝ ꯎꯕꯤꯔꯕ꯭ꯔꯥ ꯑꯩ ꯍꯧꯖꯤꯛ ꯄ꯭ꯔꯣꯐꯤꯠ ꯐꯪꯗꯨꯅ ꯎꯠꯆꯔꯤꯕ ꯑꯦꯃꯥꯎꯟꯠꯁꯤ ꯐꯪꯂꯕꯅꯤ ꯃꯁꯤꯕꯨ ꯏꯔꯥꯏ ꯂꯥꯏꯅ ꯑꯩꯈꯣꯏꯅ ꯋꯤꯗ꯭ꯔꯣ ꯇꯧꯕꯁꯨ ꯌꯥꯔꯤ ꯋꯤꯗ꯭ꯔꯣ ꯍꯥꯏꯕ ꯑꯣꯞꯁꯟ ꯑꯁꯤꯗ ꯅꯝꯂꯦ ꯍꯥꯏꯔꯒ ꯑꯩꯈꯣꯏꯒꯤ ꯕꯦꯡꯀꯤ ꯗꯤꯇꯦꯜꯗꯨ ꯑꯦꯗ ꯇꯧꯔꯕ ꯃꯇꯨꯡꯗ ꯑꯦꯞ ꯑꯁꯤꯒꯤ ꯇꯣꯉꯥꯟꯅ ꯇꯦꯂꯤꯒ꯭ꯔꯥꯝ ꯒ꯭ꯔꯨꯞ ꯑꯃꯁꯨ ꯂꯩ ꯃꯁꯤꯗ ꯑꯗꯣꯝꯅ ꯌꯥꯎꯕꯤꯔꯕꯗꯤ ꯏꯁꯝ ꯁꯝꯅ ꯐ꯭ꯔꯤꯗ ꯂꯨꯄꯥ 13 ꯗꯒꯤ ꯂꯨꯄꯥ 90 ꯐꯥꯎꯕ ꯐꯪꯕ ꯌꯥꯒꯅꯤ ꯑꯗꯨꯒ ꯃꯈꯜ ꯃꯈꯥ ꯀꯌꯥꯒꯤ ꯕꯣꯅꯁ ꯍꯦꯟꯅꯁꯨ ꯄꯤ ꯑꯁꯤ ꯈꯛꯇꯁꯨ ꯅꯠꯇꯅ ꯑꯦꯞ ꯑꯁꯤ 100% ꯔꯤꯂꯦꯕꯟ ꯑꯦꯟ ꯇ꯭ꯔꯁꯇꯦꯗ ꯑꯣꯏꯕ ꯑꯦꯞ ꯃꯈꯜ ꯑꯃꯅꯤ ꯏꯁꯥꯃꯛꯁꯨ ꯃꯇꯝ ꯀꯨꯏꯔꯦ ꯁꯤꯕꯨ ꯁꯥꯟꯅꯖꯔꯛꯇꯨꯅ ꯅꯣꯡꯃꯒꯤ ꯈꯣꯔꯁꯥꯗ ꯑꯣꯏꯔꯕꯁꯨ ꯇꯥꯔꯤꯕꯁꯤ ꯃꯌꯥꯝ ꯄꯟꯊꯥꯕ ꯇꯧꯕꯤꯔꯒꯅꯨ ꯗꯤꯁꯀ꯭ꯔꯤꯞꯁꯟꯒꯤ ꯄꯥꯏ ꯃꯀꯣꯛꯇ ꯅꯠꯇ꯭ꯔꯒꯅ ꯄꯤꯟ ꯀꯃꯦꯟ ꯑꯣꯏꯅ ꯊꯝꯖꯔꯝꯃꯒꯦ ꯗꯥꯎꯟꯂꯣꯗ ꯂꯤꯡ ꯑꯗꯨ ꯃꯗꯨꯗ ꯆꯪꯕꯤꯔꯦ ꯍꯥꯏꯔꯒ ꯗꯥꯎꯟꯂꯣꯗ ꯇꯧꯁꯤꯟ ꯂꯥꯏꯉꯝꯅ ꯅꯤꯄꯤ ꯀꯔꯤꯒꯤ ꯑꯗꯨ ꯄꯨꯛꯅꯤꯡ ꯁꯨꯛꯊꯔꯤꯕꯅꯣ ꯈꯨꯟꯖꯥꯁꯤꯡ ꯑꯁꯤꯅꯁꯨ ꯃꯉꯥꯏꯔꯤ ꯑꯩꯉꯣꯟꯗ ꯄꯨꯛꯅꯤꯡ ꯊꯧꯒꯠꯅꯤꯡꯉꯥꯏ ꯑꯣꯏꯕ ꯋꯥꯐꯝ ꯑꯃꯠꯇꯗꯤ ꯍꯥꯏꯗꯦ ꯆꯠꯂꯨꯔꯒꯅꯨ ꯃꯁꯤ ꯇꯧꯔꯨꯔꯒꯅꯨ ꯑꯩꯈꯣꯏ ꯇꯨꯁꯣꯟ ꯃꯥꯟꯁꯣꯟꯅꯅ ꯂꯩꯁꯤ ꯍꯥꯏꯕꯒ ꯆꯞ ꯃꯥꯟꯅꯅ ꯍꯥꯏꯔꯤ ꯅꯪꯅ ꯃꯁꯤ ꯈꯪꯒꯗꯕꯅꯤ ꯈꯨꯜ ꯑꯁꯤꯒꯤ ꯂꯩꯃꯔꯦꯟꯕꯤ ꯑꯃ ꯑꯣꯏꯅ ꯑꯩꯒꯤ ꯏꯇꯤꯛ ꯌꯥꯏ ꯑꯩꯅ ꯀꯗꯥꯏ ꯐꯥꯎꯕ ꯉꯝꯕꯒꯦ ꯍꯥꯏꯕꯗꯣ ꯃꯃꯥꯡꯒꯤ ꯃꯇꯝꯗꯒꯤ ꯅꯪ ꯑꯩ ꯅꯨꯡꯁꯤꯅꯔꯛꯇꯨꯅ ꯂꯣꯏꯅꯔꯛꯂꯤꯕ ꯅꯠꯇ꯭ꯔꯥ ꯅꯤꯄꯥ ꯃꯗꯨꯃꯛ ꯐꯅ ꯑꯣꯏꯔꯕꯁꯨ ꯏꯀꯨ ꯑꯃꯥꯏꯕ ꯇꯣꯂꯦꯅ ꯐꯥꯎꯕ ꯍꯥꯠꯄ ꯂꯣꯏꯁꯤꯟꯕ ꯉꯝꯈꯤꯗ꯭ꯔꯕ ꯃꯤꯐꯠꯇ ꯄꯥꯔꯤꯒꯤ ꯊꯋꯥꯏ ꯃꯤꯔꯦꯜꯅꯤ ꯑꯁꯤ ꯈꯛꯇꯁꯨ ꯅꯠꯇꯅ ꯅꯍꯥꯛ ꯅꯊꯟꯗ ꯆꯠꯀꯗꯧꯔꯤꯕꯁꯦ ꯃꯇꯤꯛ ꯆꯥꯕ ꯅꯈꯨꯠꯇ ꯈꯨꯠꯁꯨ ꯈꯨꯠꯂꯥꯏ ꯑꯃꯠꯇꯁꯨ ꯌꯥꯎꯕ ꯅꯠꯇꯦ ꯅꯤꯄꯤ ꯑꯩꯒꯤ ꯏꯐꯝꯗ ꯏꯄꯥ ꯑꯃꯥꯏꯕ ꯇꯣꯂꯦꯅ ꯁꯤꯟꯅꯕꯤꯔꯛꯄ ꯈꯨꯗꯩ ꯈ꯭ꯋꯥꯡꯁꯦꯠ ꯃꯆꯦꯠ ꯑꯃꯗꯤ ꯄꯥꯡꯒꯟꯕ ꯈꯨꯂꯥꯛꯄꯅ ꯁꯤꯟꯅꯕꯤꯔꯛꯄ ꯂꯩꯔꯦ ꯂꯩꯔꯧ ꯌꯥꯎꯔꯤꯕꯁꯤꯗꯤ ꯑꯗꯨꯕꯨ ꯄꯥꯡꯒꯟꯕ ꯈꯨꯂꯥꯛꯀ ꯃꯍꯥꯛꯅ ꯁꯤꯟꯅꯕꯤꯔꯛꯄ ꯁꯅꯥ ꯃꯆꯨꯒꯤ ꯂꯩꯇꯦꯡꯂꯕ ꯐꯤꯖꯣꯜ ꯑꯁꯤꯗꯤ ꯑꯩ ꯊꯝꯂꯒꯅꯤ ꯃꯁꯤ ꯁꯦꯠꯂꯒ ꯆꯠꯄ ꯑꯩ ꯈꯨꯔꯧ ꯄꯥꯔꯧꯒꯗꯕ ꯍꯩꯅꯔꯣꯏꯗꯕ ꯑꯃ ꯌꯥꯎꯔꯦ ꯉꯁꯤꯒꯤ ꯅꯨꯃꯤꯠꯁꯤꯗꯗꯤ ꯀꯔꯤ ꯍꯥꯏꯕ ꯅꯤꯄꯥ ꯃꯗꯨ ꯂꯧꯊꯣꯛꯂꯝꯒꯅꯤ ꯍꯥꯏꯕ ꯃꯗꯨꯃꯇꯪꯗꯤ ꯇꯧꯕꯤꯒꯅꯨ ꯅꯤꯄꯥ ꯐꯤꯖꯣꯜ ꯑꯗꯨ ꯂꯣꯏꯅꯔꯒ ꯆꯠꯄꯤꯈꯣ ꯉꯥꯏꯈꯣꯅꯦ ꯅꯤꯄꯤ ꯅꯪꯅ ꯀꯔꯤꯒꯤꯅꯣ ꯀꯔꯤꯁꯨ ꯂꯩꯇꯕ ꯊꯕꯛ ꯑꯁꯤ ꯄꯥꯡꯕ ꯆꯠꯀꯗꯕꯗ ꯑꯗꯨꯛ ꯌꯥꯝꯅ ꯅꯨꯡꯁꯥ ꯊꯤꯔꯤꯕꯗꯤ ꯌꯦꯡꯉꯨ ꯍꯩ ꯃꯁꯤꯒꯤ ꯐꯤꯖꯣꯜ ꯑꯁꯤꯗꯤ ꯂꯝꯁꯥꯡ ꯆꯠꯄ ꯃꯇꯝꯗ ꯅꯠꯇ꯭ꯔꯒꯅ ꯌꯥꯝꯅ ꯇꯝꯊꯤꯔꯕ ꯂꯥꯟꯐꯝ ꯀꯌꯥꯗ ꯁꯦꯠꯀꯗꯕꯅꯤ ꯏꯁꯝ ꯁꯝꯅ ꯑꯩꯅ ꯍꯟꯗꯛ ꯃꯤꯉꯝꯕ ꯊꯤꯕ ꯆꯠꯂꯨꯕꯗꯣ ꯃꯗꯨꯒꯗꯤ ꯑꯣꯟꯊꯣꯛꯅ ꯆꯥꯟꯅꯈ꯭ꯔꯦ ꯑꯗꯨꯕꯨ ꯀꯔꯤꯁꯨ ꯂꯩꯇ꯭ꯔꯕ ꯃꯤꯐꯠꯇ ꯄꯥꯔꯤꯒꯤ ꯊꯋꯥꯏ ꯃꯤꯔꯦꯜ ꯑꯁꯤ ꯍꯥꯠꯇꯣꯛꯄ ꯆꯠꯄ ꯃꯇꯝꯗ ꯑꯩꯅ ꯀꯔꯤꯒꯤ ꯃꯁꯤꯒꯤ ꯐꯤꯖꯣꯜꯁꯤ ꯁꯦꯠꯀꯗꯕꯅꯣ ꯆꯥꯡ ꯇꯥꯔꯒ ꯇꯣꯛꯀꯗꯕꯅꯤ ꯊꯝꯃꯨ ꯌꯣꯠꯀꯤ ꯗꯥꯕꯨ ꯃꯅꯨꯡꯗ ꯆꯦꯛꯁꯤꯟꯅ ꯊꯝꯃꯨ
ꯑꯗꯨꯒ ꯑꯩꯒꯤ ꯅꯨꯡꯁꯤꯔꯕ ꯈꯨꯟꯖꯥ ꯃꯤꯌꯥꯝꯁꯤꯡ, ꯑꯌꯨꯛ ꯌꯦꯟꯗꯥ ꯑꯁꯤꯗ ꯃꯍꯩ ꯌꯨꯝꯗ ꯍꯜꯂꯒꯦꯁꯨ ꯍꯟꯕꯤꯔꯣ, ꯅꯠꯇ꯭ꯔꯒꯅ ꯑꯩꯒꯤ ꯌꯨꯝꯁꯤꯗ ꯃꯍꯩ ꯅꯨꯡꯉꯥꯏꯅ ꯂꯩꯕꯤꯒꯦꯁꯨ ꯂꯩꯕꯤꯔꯝꯃꯨ. ꯊꯣꯏꯅ ꯍꯦꯟꯅ ꯑꯩꯅ ꯆꯠꯂꯤꯕꯁꯤꯗ ꯋꯥꯈꯜ ꯋꯥꯕ ꯇꯧꯕꯤꯔꯕꯅꯤ. ꯈꯨꯟꯖꯥ ꯅꯤꯄꯥ ꯑꯃꯅ ꯍꯥꯏꯔꯛꯏ, ꯏꯅꯤꯡꯊꯧꯅ ꯆꯠꯄꯤꯒꯗꯧꯔꯤꯕꯁꯤ ꯌꯥꯔꯒꯗꯤ ꯆꯠꯄꯤꯒꯅꯨꯕ. ꯃꯇꯥꯡ ꯃꯇꯝ ꯆꯥꯕꯗ ꯍꯌꯦꯡꯋꯥꯏ ꯃꯄꯨ ꯃꯍꯥꯛꯅꯁꯨ ꯃꯔꯥꯏꯅ ꯇꯝꯖꯔꯛꯁꯤꯅꯤ, ꯃꯗꯨꯗ ꯑꯣꯏꯅ ꯍꯦꯛꯇ ꯆꯥꯡꯌꯦꯡ ꯇꯧꯕꯤꯔꯣ. ꯑꯃꯅ ꯑꯃꯨꯛ ꯍꯥꯏꯔꯛꯏ, ꯏꯕꯨꯡꯉꯣ ꯂꯥꯏꯉꯝ, ꯅꯪꯅ ꯆꯠꯀꯗꯧꯔꯤꯕꯁꯤ ꯑꯩꯈꯣꯏꯗꯤ ꯑꯣꯟꯊꯣꯛꯅ ꯄꯨꯛꯅꯤꯡ ꯑꯁꯤ ꯂꯨꯝꯖꯈꯤꯗ꯭ꯔꯤ. ꯌꯨꯝ ꯑꯁꯤꯗ ꯂꯩꯔꯤꯕ ꯈꯨꯟꯖꯥ ꯑꯩꯈꯣꯏꯒꯤ ꯏꯁꯥꯗ ꯀꯔꯤꯒꯨꯝꯕ ꯇꯨꯖꯨꯡ ꯃꯥꯡꯖꯨꯡꯅꯕ ꯅꯤꯡꯖꯤꯡ ꯃꯥꯡꯖꯤꯡ ꯇꯧꯕ ꯑꯃ ꯐꯥꯎꯗꯨꯅꯇ ꯂꯩꯔꯤꯕꯁꯤ ꯑꯐꯕ ꯑꯣꯏꯔꯣꯏꯅꯦ ꯅꯪꯕꯣ, ꯆꯠꯀꯅꯨꯅꯦ ꯅꯪꯕꯣ. ꯑꯗꯨꯕꯨ ꯂꯥꯏꯉꯝ, ꯃꯈꯣꯏꯁꯤꯡꯅ ꯍꯥꯏꯔꯤꯕꯗꯣ ꯑꯃꯠꯇ ꯇꯥꯗꯦ. ꯍꯥꯟꯅꯗꯒꯤ ꯍꯧꯅ ꯅꯤꯡꯈꯤꯕꯗ ꯍꯣꯡꯕ ꯂꯩꯇꯕ ꯑꯅꯝ ꯀꯟꯕ ꯂꯥꯏꯉꯝꯅꯤ. ꯃꯤꯌꯥꯝꯅ ꯇꯥꯔꯤꯕꯗꯨ ꯃꯍꯥꯛꯅ ꯇꯨꯡꯑꯣꯏꯅꯔꯝꯂꯒ ꯋꯥꯗꯨ ꯈꯪꯊꯩ ꯊꯥꯗꯣꯛꯂꯒ, ꯑꯩꯒꯤ ꯅꯨꯡꯁꯤꯔꯕ ꯈꯨꯟꯖꯥꯁꯤꯡ, ꯉꯁꯤꯗꯤ ꯀꯔꯤꯒꯨꯝꯕ ꯃꯇꯝꯒ ꯍꯥꯏꯒꯦ. ꯑꯩꯅꯅꯦ ꯈꯣꯡꯆꯠ ꯑꯁꯤ ꯆꯠꯂꯨꯔꯕ ꯍꯜꯂꯛꯂꯦ ꯍꯥꯏꯔꯀꯥꯟꯗ ꯅꯣꯡꯄꯣꯛ ꯇꯨꯔꯦꯜ ꯑꯁꯣꯝꯗꯒꯤ ꯉꯥꯖꯥꯎ ꯉꯥꯔꯦꯜ ꯀꯌా ꯐꯥꯔꯦ ꯍꯥꯏꯔꯒ ꯑꯩꯈꯣꯏ ꯆꯥꯒꯗꯕꯅꯤꯀꯣ. ꯑꯍꯥꯎꯕ ꯑꯦꯟꯁꯥꯡꯒ ꯆꯥꯗꯕ ꯀꯨꯏꯔꯦ. ꯑꯗꯨꯒ ꯑꯩꯈꯣꯏꯒꯤ ꯈꯨꯟꯈꯥꯄꯥꯜ ꯑꯁꯤꯃꯁꯨ ꯐꯖꯅ ꯁꯤꯠ ꯅꯥꯟꯅ ꯁꯦꯡꯗꯣꯛꯂꯦ ꯍꯥꯏꯔꯒ ꯃꯁꯤꯗ ꯏꯁꯤꯡ ꯑꯔꯨꯕ ꯀꯌꯥ ꯊꯥꯖꯤꯟꯅ ꯅꯧꯅ ꯑꯩꯈꯣꯏ ꯏꯁꯤꯡ ꯆꯟꯁꯤꯟꯅ ꯁꯤꯖꯤꯟꯅꯔꯒꯗꯕꯅꯤ. ꯁꯤ ꯈꯛꯇꯁꯨ ꯅꯠꯇꯅ ꯏꯇꯥꯎ ꯂꯥꯏ ꯄꯥꯔꯤ, ꯅꯪꯒꯤꯁꯨ ꯅꯪꯒꯤ ꯅꯈꯨ, ꯅꯪꯒꯤ ꯅꯐꯝ ꯑꯗꯨꯗ ꯁꯨꯡꯁꯣꯏ ꯁꯣꯏꯗꯅ ꯍꯜꯍꯟꯒꯅꯤ. ꯃꯗꯨ ꯄꯨꯝꯅꯃꯛ ꯑꯩꯒꯤ ꯈꯨꯠꯇ ꯂꯩꯔꯕꯅꯤ. ꯀꯔꯤꯁꯨ ꯅꯤꯡꯁꯥ ꯊꯤꯒꯅꯨ. ꯂꯥꯏꯉꯝꯗ ꯃꯈꯣꯏꯅ ꯍꯥꯏꯖꯕ ꯌꯥꯕ ꯍꯥꯏꯖꯔꯕꯁꯨ ꯂꯥꯏꯉꯝꯗ ꯍꯥꯏꯕ ꯇꯥꯎ ꯌꯥꯗꯕꯗꯒꯤ ꯈꯨꯟꯖꯥꯁꯤꯡ ꯑꯗꯨ ꯃꯍꯩ ꯑꯌꯨꯛ ꯑꯉꯟꯕ ꯑꯣꯏꯕꯅꯤꯅ ꯅꯨꯃꯤꯗꯥꯡ ꯃꯐꯝ ꯑꯁꯤꯗ ꯂꯩꯔꯕꯁꯨ ꯑꯌꯨꯛ ꯅꯨꯡꯊꯤꯜꯒꯤ ꯃꯇꯝꯗꯗꯤ ꯃꯌꯨꯝꯗ ꯆꯠꯅꯕꯅꯤꯅ ꯃꯔꯤ ꯊꯣꯛꯅꯈ꯭ꯔꯦ, ꯃꯃꯥꯏ ꯅꯣꯂꯨꯛ ꯇꯧꯔꯒ. ꯂꯥꯏ ꯄꯥꯔꯤꯗꯨ ꯈꯛꯇ ꯀꯥꯒꯤ ꯀꯥꯆꯤꯜ ꯑꯗꯨꯗ ꯂꯩꯍꯧꯏ. ꯈꯨꯜ ꯑꯁꯤꯒꯤ ꯂꯩꯃꯔꯦꯟꯕꯤ ꯑꯕꯦꯁꯅꯥꯗꯤ ꯃꯅꯥꯏꯔꯨꯕꯤ ꯈꯔꯒ ꯆꯥꯛꯈꯨꯝ ꯑꯗꯨꯗ ꯂꯩꯔꯤ, ꯅꯨꯡꯁꯨꯛ ꯅꯨꯡꯖꯥꯅꯗꯅ. ꯂꯥꯏ ꯄꯥꯔꯤꯒꯤ ꯃꯅꯥꯛꯇ ꯂꯥꯏꯉꯝ ꯆꯪꯁꯤꯜꯂꯛꯏ. ꯏꯇꯥꯎ ꯂꯥꯏ ꯄꯥꯔꯤ, ꯀꯩꯗꯧꯔꯕꯒꯦꯅꯦ? ꯋꯥꯈꯜ ꯏꯁꯨꯛ ꯊꯟꯅ ꯂꯩꯔꯕꯗꯤ. ꯂꯥꯏ ꯄꯥꯔꯤ ꯂꯥꯏꯉꯝꯗ ꯀꯦꯊꯨꯛ ꯌꯦꯡꯅ, ꯑꯉꯝꯕ ꯂꯥꯏꯉꯝ, ꯅꯅꯥꯏ ꯑꯩꯒꯤ ꯈꯣꯝꯅꯦꯟ ꯃꯪꯂꯥꯟ ꯆꯥꯗ ꯇꯝꯊꯤꯔꯕ ꯀꯔꯤꯒꯨꯝꯕ ꯐꯤꯕꯝ ꯑꯃ ꯎꯔꯝꯃꯤ. ꯃꯤꯐꯠꯇ ꯄꯥꯔꯤꯒꯤ ꯊꯋꯥꯏ ꯃꯤꯔꯦꯜ ꯀꯌꯥꯒꯤ ꯃꯇꯤꯛ ꯇꯝꯊꯤꯕꯒꯦ ꯍꯥꯏꯕꯗꯣ ꯀꯅꯥꯅꯁꯨ ꯈꯪꯕ ꯅꯠꯇꯦ. ꯑꯗꯨꯕꯨ ꯑꯩꯅꯗꯤ ꯈꯪꯏ. ꯏꯇꯥꯎ, ꯀꯌꯥꯝ ꯌꯥꯝꯅ ꯃꯍꯥꯛꯄꯨ ꯇꯝꯊꯤꯔꯤꯕꯅꯣꯅꯤ. ꯃꯃꯥꯡꯒꯤ ꯃꯇꯝꯗ ꯑꯩꯒ ꯃꯥꯒꯁꯨ ꯁꯥꯡ ꯃꯌꯣꯡ ꯌꯥꯗꯨꯅ ꯀꯅꯥꯅ ꯍꯦꯟꯅ ꯉꯝꯃꯤ ꯍꯥꯏꯕꯗꯨ ꯈꯪꯅꯈ꯭ꯔꯕꯅꯤ. ꯅꯪꯃꯛꯁꯨ ꯌꯥꯎꯅ ꯅꯈꯣꯏ ꯑꯅꯤ ꯑꯉꯝꯕꯤ ꯊꯥꯗꯨꯅ ꯑꯩꯉꯣꯟꯗ ꯁꯥꯡ ꯃꯌꯣꯡ ꯌꯥꯔꯛꯄ ꯃꯇꯝꯗ ꯑꯩꯒꯤ ꯈꯨꯠ ꯅꯥꯃꯇꯅ ꯅꯈꯣꯏꯕꯨ ꯃꯥꯏꯊꯤꯕ ꯄꯤꯈꯤꯕ ꯅꯠꯇ꯭ꯔꯣ? ꯀꯔꯤꯁꯨ ꯂꯩꯇꯕ ꯑꯗꯨꯒꯨꯝꯕ ꯊꯋꯥꯏ ꯑꯃ ꯐꯥꯗꯣꯛꯄ ꯍꯥꯠꯇꯣꯛꯄꯕꯨ ꯑꯩꯅ ꯀꯔꯤꯒꯤ ꯉꯝꯂꯣꯏ? ꯑꯩꯁꯤ ꯑꯃꯥꯏꯕ ꯇꯣꯂꯦꯟꯒꯤ ꯑꯊꯣꯏꯕ ꯃꯆꯥꯅꯤ. ꯂꯥꯏ ꯄꯥꯔꯤꯅ ꯀꯅꯥꯁꯨ ꯇꯥꯈꯤꯒꯅꯤ ꯍꯥꯏꯕꯒꯤ ꯃꯇꯥꯒꯨꯝꯅ ꯆꯥꯛꯈꯨꯝ ꯑꯗꯣꯝꯗ ꯂꯩꯔꯤꯕꯤ ꯑꯄꯤꯁꯅꯥ ꯍꯣꯏ ꯇꯥꯍꯟꯅꯤꯡꯗꯕꯗꯒꯤ ꯑꯁꯨꯝꯅ ꯂꯥꯏꯉꯝꯒꯤ ꯃꯅꯥꯛ ꯆꯪꯁꯤꯟꯅ ꯍꯥꯏꯔꯛꯏ. ꯑꯉꯝꯕ ꯂꯥꯏꯉꯝ, ꯃꯁꯤꯃꯇꯪꯗꯤ ꯈꯪꯕꯤꯌꯨ. ꯃꯤꯐꯠꯇ ꯄꯥꯔꯤꯒꯤ ꯊꯋꯥꯏ ꯃꯤꯔꯦꯜ ꯑꯁꯤ ꯃꯍꯥꯛꯀꯤ ꯃꯇꯤꯛ ꯃꯄꯥ ꯑꯁꯤ ꯂꯣꯏꯅꯥꯏꯗꯕꯅꯤ. ꯍꯦꯟꯅ ꯇꯞꯅ ꯀꯅꯤꯡꯉꯥꯏꯒꯤ ꯃꯆꯥ ꯀꯌꯥ ꯑꯃꯁꯨ ꯂꯩꯕꯅꯤ. ꯑꯩꯅ ꯍꯥꯏꯖꯈ꯭ꯔꯕ ꯂꯣꯛꯀꯤ ꯀꯥꯔꯛ ꯃꯌꯥꯏ ꯑꯗꯨꯗ ꯃꯍꯥꯛꯀꯤ ꯃꯤꯍꯨꯜ ꯆꯨꯡꯅ ꯊꯋꯥꯏ ꯂꯩꯕꯒꯨꯝꯅ ꯂꯩꯔꯤꯕꯅꯤ. ꯆꯥꯎꯔꯕ ꯅꯣꯡꯆꯨꯞ ꯆꯤꯡꯖꯥꯎ ꯑꯁꯤꯅ ꯃꯍꯥꯛꯀꯤ ꯊꯋꯥꯏ ꯑꯃꯁꯨ ꯑꯣꯏꯔꯤꯕꯅꯤ. ꯃꯥꯒꯤ ꯊꯋꯥꯏ ꯌꯥꯝꯃꯤ, ꯃꯗꯨꯃꯛꯅ ꯃꯍꯥꯛꯀꯤ ꯁꯥꯃ ꯍꯛꯆꯥꯡ ꯁꯥꯃ ꯄꯥꯡꯒꯜ ꯑꯁꯤ ꯍꯦꯟꯅ ꯀꯜꯍꯟꯕꯁꯨ ꯃꯍꯥꯛꯅ ꯉꯝꯕꯅꯤ. ꯑꯁꯤ ꯈꯛꯇꯁꯨ ꯅꯠꯇꯅ ꯏꯅꯤꯡꯊꯧ ꯂꯥꯏꯉꯝ, ꯅꯅꯥꯏ ꯑꯩꯅ ꯍꯥꯏꯖꯒꯗꯕꯗꯤ ꯃꯤꯐꯠꯇ ꯄꯥꯔꯤꯒꯤ ꯊꯋꯥꯏ ꯃꯤꯔꯦꯜ ꯑꯁꯤꯕꯨ ꯀꯔꯤꯒꯨꯝꯕ ꯂꯣꯏꯁꯤꯟꯅ ꯍꯥꯠꯀꯦ, ꯃꯨꯠꯍꯟꯈ꯭ꯔꯒꯦ ꯈꯟꯕ ꯇꯥꯔꯒꯗꯤ ꯑꯉꯝꯕ, ꯅꯍꯥꯛꯅ ꯃꯤꯇꯝꯒꯗꯕꯁꯤ ꯅꯣꯡꯆꯨꯞ ꯆꯤꯡꯖꯥꯎ ꯑꯁꯤꯒ ꯍꯥꯏꯔꯤꯕ ꯈꯨꯔꯕ ꯂꯣꯛꯁꯞ ꯑꯗꯨꯒꯤ ꯃꯌꯥꯏꯃꯛꯇꯗ ꯃꯤꯍꯨꯜꯒꯨꯝꯅ ꯙꯪ ꯁꯣꯜꯂꯤꯕ ꯑꯁꯤ ꯑꯅꯤꯁꯤꯗ ꯃꯤꯇꯝꯃꯨꯀꯣ. ꯃꯁꯤ ꯅꯠꯇ꯭ꯔꯕꯗꯤ ꯄꯥꯝꯕꯩ ꯂꯩꯔꯣꯏ. ꯍꯨ ꯂꯥꯎꯅ ꯑꯃꯨꯛ ꯍꯜꯂꯛꯂꯒ ꯃꯍꯥꯛ ꯂꯣꯏꯁꯤꯟꯈ꯭ꯔꯕꯁꯨ ꯍꯥꯟꯅꯗꯒꯤ ꯍꯦꯟꯅ ꯇꯝꯊꯤꯕ ꯁꯑꯣꯡ ꯑꯃ ꯑꯣꯏꯔꯛꯀꯅꯤꯗꯣ. ꯂꯥꯏꯉꯝꯅ ꯐꯥꯛ ꯅꯣꯛꯂꯒ, ꯀꯔꯤꯒꯤꯗꯃꯛꯇ ꯑꯗꯨꯒꯤ ꯃꯤꯄꯥꯏꯔꯤꯕꯅꯣ? ꯑꯩꯉꯣꯟꯗ ꯑꯊꯧꯕ ꯅꯠꯇ꯭ꯔꯒꯅ ꯏꯅꯤꯡꯊꯧ ꯀꯧꯕꯅ ꯄꯛꯆꯔꯤ. ꯑꯩꯈꯣꯏ ꯑꯅꯤ ꯉꯔꯥꯡꯒꯤ ꯅꯨꯃꯤꯠꯇꯨꯗꯒꯤ ꯏꯇꯥꯎ ꯁꯥꯟꯅꯈ꯭ꯔꯕꯅꯤ. ꯏꯇꯥꯎ ꯂꯥꯏꯉꯝ ꯍꯥꯏꯗꯨꯅ ꯀꯧ, ꯏꯇꯥꯎ ꯂꯥꯏ ꯄꯥꯔꯤ. ꯌꯨꯝ ꯑꯁꯤꯗ ꯂꯥꯏꯅꯤꯡꯊꯧ ꯁꯅꯥꯃꯍꯤ ꯃꯍꯥꯛ ꯊꯋꯥꯏ ꯃꯤꯔꯦꯜ ꯀꯧꯁꯤꯟꯅ ꯑꯩꯈꯣꯏꯅ ꯊꯝꯕ ꯉꯝꯗ꯭ꯔꯕꯁꯨ ꯑꯩꯒꯤ ꯄꯤꯕꯨꯛ ꯅꯨꯡ ꯑꯁꯤꯗ ꯂꯥꯏꯅꯤꯡꯊꯧ ꯅꯍꯥꯛꯄꯨꯗꯤ ꯆꯦꯠꯅ ꯅꯤꯡꯖꯔꯤ. ꯅꯅꯥꯏ ꯑꯩꯉꯣꯟꯗ ꯁꯥ ꯃꯄꯥꯡꯒꯜ ꯄꯤꯕꯤꯌꯨ. ꯃꯤꯐꯠꯇ ꯄꯥꯔꯤꯒꯤ ꯊꯋꯥꯏ ꯃꯤꯔꯦꯜ ꯑꯁꯤꯕꯨ
aroi kham ta na lo sin mada ai ngon de itik ya do happy ko haiduna mathamoi du da ningjari haire yuma sigi mamang thonga do hang thokna mak thokre lai ta shengna lai parin haibu su haibani mi fata pari thawai mirial si kanwa maki mapangal la si mapalaiti ene na kaningai masana masak tanchen basunga lai ngamado simak thorak le hairega makhong ni mahak na lagli makhoi gi thonga la dum da thogat pani adubu inkhol maton da lairiba sagol ngauruna bi azunati lai ngam gi manakta satkada bagi khong lai ngam na makut hairega ngauruna bi nang yaw ya banati nang leho ai na halakri phaw ngai mo ko maning asum na phaw ga sepadi ngaiti satkadri ba khongset asi aduna khogi wang ma sumda lan thokli hairega awang mai kai di loksep asigi maram da mapal nam na aduma nungsup chingjaw mai kai pang satlagi asum na lai nga masum thoki bana ngai haki matung maha yawrai nungsup chingjaw do sing asigi singdong mapa asida amuba laisu kaya na supungkuk mai kai salai khangduna nungsi su uru siliba lai nga magi masada di ayuga sida hangsik langba oina thoklari nisa si rui seng tam na lak labasu asi phau balak padu humang saugalaki bani adu mafama sida siliba nungsit asini yai bana kaya da hangsik lang laba nahan wai aina kairel ka yauduna piklinge matamda mafama sida siena song sanabada maga khangnar khibada woning singida ai kuta kuchia kon bi lairingaida ifata pari ge thawai mirela sina ai bu laksha ga da bagi hona khib kairel ka yaw sina ai bu kan bi khiba pom namak ningsing chia haire ga laingam singmang adu gi singya gi thiela du da mahak lep ri haire ga saura ba singjaw du da mamit kup ta ka yeng li tumbura na makhul adu su pulli singa sigi singmang nakal da ujaurel ka ya su hawri ba pungmam mam na ga mangba no madun mai kai selai khang de ba nungsit sili ba du ga ujaurel ge pali ba mana singa do pre hai humli si khakta sunatana sau si kaya su nungsit marak aduda mayum mai kai tabu yahora badi haiduna mai kai salai khangna pai samulam sa kaya nungsup chingjaw sida lairam ba singa su kanna khongai laingam gi masada karino haifung khangde ba itilam su mikup asida phauram hai su haibani ai gi wakhalla singa sidi tayang ta soibagum tawida mi fata pari ki thawai mirel ai lak labani nang sama mayong yaba hausik phawwa ai imang da thoglak trabadi nang ai buta seng na kiri sum labra thorak lo law nang ai ga angam bi thana dana kana na ngam bagi hai bu sangyeng na gadaban lak iba ai siamai be tolen ni nai to pok sima masa lai bu ngam balai ngam ni ai na kana wo su kiri dri nang na marak ama yumda lairiba ai khoibu aki tamnrai gi masa kaya piri hairega nang na singthok tuna hakhi ba kaya aduga ngasi ai ni khong thong na chingmang si phau lak labada kari gi nang lo libano lokshap aduda nari lairaba di tholo sama pangals mayok nasi lumphu gi thabak to tawna roisi ni pa thongna laingam gi masada aki ba mata laiti mafi furishulati khudai marang bado masel hairega mapa na pibirakta marai ba mapa lan khudai khongsen masel am sukiri laire lairok su yauriban mi fata pari ge thawai mirela dun kam dauriba lokshap asigi manung da ngarang ngang makai amba mai khoi mani lokayana masadu da uru laisan lokshap asigi mayai makta khongrai sana masadu malem laimai thengda bi malang pal da taure hairega kanna mamit uselaga maki matik miyai si songliban Mahal matik mayai si kan na lauksali ba thang na pamikupta mahal na lai ba sing sana po masida hauri ba upal kaya si marami sa da kay sito na tek tha ba sunati pedrek tek tharaga singmaya somni on tharak libadu lai na uri kari mataw ni na siri tamnrai puri ba kai jura si khakta sunatana mahal na lip di ba singmangi singyagi thel gi lakpa asigi nakal da kari gumba sauda ba posakaman Soro sing na sin magi makolam su laingam ginapa da tari mamai do mai kai da all on ni adu saktem di uba fang mata masida khangau
ahal lamana lo kangku kurak pagi makola makak laingam na tarakib laingam kanano haidana uru laidri ye nongthi nongang matam masida ayu angan basida singsana po masida singsan baga lakpa kanabu oiri ba jano haidana adu masakti uba phangdi laingam pantharu batauda khonjela dugi mai kai tamna ma likhul liba horaklan mamai thangla laingam na asum khongul ler ka madamda Chingyagi tiela si matai oyapna mamaya do awang ole hairga kana agumba ma family badu ure manju na ba furit ama sulili manju na ba khulai ama sushil laingam para singna ba magaloina na sakshil lo kangku kuna lokshap adugi maya nakna mai kay awang ona phamlag lairam libadu laingam na nakshilak liba makai lo khobudu sum henjalak pagumta laingam sap lepi madudagi lo khuram libudo am lepkri tapna khonje lamada shumna ishoi bongo laingam tu khyau shung thangle makola sin maki lai khidraba mapu tumbung ne haibado tu khyau shung nang kanano aigi ipugi khonjel sana kauruk libana ha kanano lo khuri bani pa na shoi bongo laingam ayasi kana sunati nangi na pu tombung ni kari aigi pu di lai khidaba koire kumja kum singyam lakni ipu gi saklo launa mi fatapari gi thawai mi yal na lango lang dai lo raga ai bu longnam lang thak ibra adu gum lama lompu gi thawak adu tongna gum si ni pa thongna saw ma yong yasi tum ngadu tapna mamai awang olam badagi masunu pa dom na lai thoraklam adu hawalakli something ne lepi masak mapu amata kaili hingda hinglingai mapu to mungi saung sabadu ga saman laingam tu sungli bado amuk ehna su khyau sungai lawailin phugi samadu fau chak ek jungmani mathanna tamako makhong ko asu nan thajari isui bongo laingam kana gi sumatik mayaina ayasi longnam lang thak panati napu tumbungni aise napu tumbungni koire isubu sakbu khidaba napu aisi wari dako nabu adudi napagi khujil thorangna lairam lena tinkri adubu napu ai hakti fatraba khoyum lai amanamukpu ngasi phauba lamsat lampoina ba thawai mirela ma haibadu oiduna talairi suibungo napu haibu abuktari nahak na lairam len phangalugaba mafang khoding makta aigi saklo lang na tinulay mo fataba kaya na su na koi bukihan kangan duna talairi matoy na haiba ay su kang siya haiga tumong mapi oro tanakap nahanway laingam na pikling ya matamda mapu tumong na siya saki ba mafifiro la dumagning na si uiba laingam kudakta mahaki mihul kado sigat kibado kara patarak lami mapu tumong itaway mirel asyeng mani haibado kanglak padagi ipu haidun saglakitawi tumngada tungda kongpam mani halaga ngai khoi shui bongo laingam na puai gi nak ta changsila kana nang na ahing mani ai di asibani si hairi ngai da lokshap asom di ta ba yamna hangoi raba aki opok laba khonsela mana kanna lao khonglak pagi makola makak tari laingam lokshap asom di tumbung makudom bi adu lokshap adom da tillaga tarabra khonsela si sem sakri isui bongo nangi mai kai tang lagani sui bongo nung siba napu ai na ngasi phauba lamsat lampoi na ba thawai mire lama oina tinulai mu fatta bana siena fat kidraba thawai mire lama gi saklo lang na lai ribase masi fat kidraba mi fatta pari thawai mire lasina o helli ba ngaktan khoi khulla sida si ki ba mi gi thawai mire al singdo mi fatta pari gi thawai mire al gi makutaloi na lai rabani aduna sui bongo ma ko mai chi ba pi ba ngam mi kup aduda ai khoi lairam len tin ba fangaduri bani kari ipu wi thawai mirial su lamsat lampoi na ba phatra ba pari gi thawai mirial sin ohen mani haiba mani ohen mani adu bu kari gi no na hakna mai ke sum da lak li ba dei sui bango lainga masado khasikan khoktak sai mapu gi wa hang aduda asiba thawai mirial man ngang na pu wa hai hairena ahing wa ga di kai da unung da mana ga da banati isung sungi laingam kari gi na hakna mafam sidala li bno sui bango kanana su lamba ngam laroi daba
ꯃꯤꯐꯠꯇ ꯄꯥꯔꯤꯒꯤ ꯊꯋꯥꯏ ꯃꯤꯔꯦꯜꯅꯤ ꯅꯪꯅ ꯃꯐꯝ ꯑꯁꯤꯗ ꯂꯥꯛꯅ ꯃꯍꯥꯛꯀ ꯁꯥꯃꯌꯣꯝ ꯌꯥꯒꯦ ꯈꯜꯂꯒꯗꯤ ꯀꯔꯤꯒꯤ ꯅꯄꯥ ꯇꯣꯂꯦꯟꯒ ꯍꯥꯟꯅ ꯇꯥꯟꯅꯔꯝꯗꯕꯅꯣ ꯅꯄꯥ ꯇꯣꯂꯦꯟꯅ ꯀꯌꯥꯔꯛꯅꯣ ꯃꯤꯐꯠꯇ ꯄꯥꯔꯤꯒꯤ ꯊꯋꯥꯏ ꯃꯤꯔꯦꯜ ꯍꯥꯠꯈꯤꯕ ꯂꯣꯏꯁꯤꯟꯈꯤꯕ ꯑꯗꯨꯕꯨ ꯏꯊꯥ ꯊꯥꯖꯔꯨꯗꯅ ꯑꯉꯛꯄ ꯑꯃꯒ ꯂꯣꯏꯅꯅ ꯁꯤꯈ꯭ꯔꯕꯁꯨ ꯂꯣꯏꯁꯤꯟꯈ꯭ꯔꯕꯁꯨ ꯑꯇꯣꯞꯄ ꯃꯐꯝꯗ ꯂꯣꯛꯆꯞ ꯑꯁꯤꯗꯒꯤ ꯑꯗꯨꯃꯛ ꯍꯧꯕꯅꯤ ꯀꯔꯤꯒꯤꯅꯣ ꯅꯧꯔꯤꯕ ꯅꯍꯥꯛꯅ ꯃꯇꯤꯛ ꯃꯌꯥꯏ ꯂꯩꯔꯕꯁꯤꯒ ꯑꯔꯣꯏꯔꯈꯝ ꯇꯥꯅ ꯍꯥꯠꯇꯣꯛꯅꯔꯒꯦ ꯍꯥꯏꯗꯨꯅ ꯂꯥꯛꯂꯤꯕꯗꯤ ꯁꯤ ꯍꯥꯏꯔꯒ ꯇꯣꯃꯨꯡ ꯑꯗꯣ ꯃꯄꯤ ꯔꯥꯁꯤꯅ ꯑꯣ ꯈꯣꯡꯉꯩ ꯀꯥꯞꯊꯣꯔꯛꯂꯤ ꯌꯥꯝꯅ ꯀꯤꯕ ꯈꯣꯟꯖꯦꯜ ꯑꯃꯗꯅꯤꯀꯣ ꯇꯣꯃꯨꯡ ꯑꯁꯤꯅ ꯀꯞꯂꯛꯂꯤꯕꯁꯨ ꯃꯔꯝꯗꯤ ꯑꯁꯤꯕ ꯊꯋꯥꯏ ꯃꯤꯔꯦꯜ ꯑꯃ ꯑꯣꯏꯕꯅꯤ ꯂꯥꯏꯉꯝ ꯇꯨꯡ ꯑꯗꯣꯝꯗ ꯈꯣꯡꯐꯝ ꯍꯜꯂꯤ ꯇꯣꯝꯕꯨꯡꯅ ꯉꯥꯏꯈꯣꯏ ꯁꯨꯏꯕꯉꯣ ꯅꯄꯨ ꯑꯩꯉꯣꯟꯗ ꯅꯍꯥꯛꯅ ꯇꯨꯁꯨꯝꯅ ꯀꯤꯔꯤꯕꯗꯣ ꯄꯣꯛꯀꯅꯨ ꯑꯩꯉꯣꯟꯗ ꯀꯤꯒꯗꯕ ꯅꯠꯇꯦ ꯇꯥꯔꯤꯕ ꯈꯣꯟꯖꯦꯜ ꯑꯁꯤ ꯃꯍꯥꯛꯇ ꯀꯤꯒꯗꯕꯅꯤ ꯑꯣꯟꯊꯣꯛꯅ ꯋꯥꯈ꯭ꯔꯒꯅꯤꯗꯀꯣ ꯁꯨꯏꯕꯉꯣ ꯅꯪꯅ ꯂꯥꯛꯂꯤꯕꯁꯤ ꯆꯍꯤ ꯑꯗꯨꯛ ꯅꯧꯔꯤꯕ ꯅꯪꯅ ꯑꯁꯤꯒꯨꯝꯕ ꯈꯣꯡꯐꯝ ꯑꯁꯤ ꯊꯥꯡꯖꯤꯜꯂꯛꯄ ꯑꯗꯨꯏꯕꯨ ꯃꯃꯥꯡꯒꯤ ꯃꯇꯝꯗꯗꯤ ꯐꯠꯈꯤꯗ꯭ꯔꯕ ꯃꯤꯐꯠꯇ ꯄꯥꯔꯤꯒꯤ ꯊꯋꯥꯏ ꯃꯤꯔꯦꯜꯁꯤ ꯈꯨꯠ ꯅꯥꯃꯇꯅ ꯐꯥꯎꯕ ꯑꯩꯅ ꯃꯥꯏꯊꯤꯕ ꯄꯤꯈꯤꯕꯅꯤ ꯑꯗꯨꯒ ꯀꯔꯤꯒꯤ ꯉꯁꯤ ꯑꯩꯅ ꯃꯍꯥꯛꯄꯨ ꯂꯣꯏꯁꯤꯟꯒꯦ ꯍꯥꯏꯗꯨꯅ ꯂꯥꯛꯄꯗ ꯏꯄꯨꯅ ꯊꯥꯖꯗꯕꯒꯤ ꯃꯑꯣꯡ ꯎꯠꯄꯤꯔꯤꯕ ꯏꯁꯨꯏꯕꯉꯣ ꯃꯗꯨ ꯄꯨꯝꯅꯃꯛ ꯑꯩꯁꯨ ꯈꯪ ꯃꯃꯥꯡꯒꯤ ꯃꯇꯝꯗꯗꯤ ꯃꯤꯐꯠꯇ ꯄꯥꯔꯤꯒꯤ ꯊꯋꯥꯏ ꯃꯤꯔꯦꯜ ꯑꯁꯤꯕꯨ ꯅꯪ ꯊꯃꯣꯏꯌꯨꯡꯗ ꯆꯞ ꯂꯦꯞꯅ ꯂꯣꯏꯁꯤꯟꯒꯦ ꯍꯥꯠꯀꯦ ꯈꯟꯅꯗꯤ ꯂꯥꯛꯈꯤꯔꯤ ꯇꯝꯊꯤꯅ ꯃꯍꯥꯛꯄꯨ ꯃꯥꯏꯊꯤꯕ ꯄꯤꯒꯦ ꯈꯟꯅ ꯂꯥꯛꯈꯤꯕꯅꯤ ꯑꯗꯨꯕꯨ ꯉꯥꯏꯍꯥꯛꯅ ꯉꯁꯤ ꯂꯥꯛꯂꯤꯕꯁꯤꯗꯤ ꯊꯋꯥꯏ ꯃꯤꯔꯦꯜ ꯑꯁꯤꯕꯨ ꯃꯄꯨꯡ ꯐꯥꯅ ꯂꯣꯏꯁꯤꯟꯈ꯭ꯔꯒꯦ ꯑꯔꯣꯏ ꯑꯈꯝ ꯇꯥꯂꯟꯈ꯭ꯔꯒꯦ ꯈꯟꯅ ꯂꯥꯛꯈꯤꯕꯅꯤ ꯃꯗꯨꯃꯛꯅ ꯊꯋꯥꯏ ꯃꯤꯔꯦꯜ ꯑꯁꯤꯒꯤ ꯑꯔꯣꯏꯕ ꯃꯇꯤꯡ ꯐꯨꯗꯣꯔꯛꯇꯨꯅ ꯇꯝꯊꯤꯔꯕ ꯑꯃꯗꯤ ꯑꯣꯏꯔꯒꯅꯤ ꯁꯤ ꯍꯥꯏꯔꯒ ꯇꯨꯃꯨꯡ ꯑꯗꯣ ꯃꯍꯥꯛ ꯋꯥ ꯉꯥꯡꯂꯝꯕꯗꯒꯤ ꯃꯁꯥꯗꯣ ꯏꯛ ꯇꯧꯅ ꯊꯋꯥꯏ ꯃꯤꯔꯦꯜꯗꯣ ꯂꯣꯛꯆꯞ ꯑꯁꯣꯝꯗ ꯀꯔꯤꯒꯨꯝꯕ ꯑꯃꯅ ꯆꯤꯡꯁꯤꯟꯕꯒꯨꯝꯅ ꯁꯥꯗꯣ ꯃꯅꯤꯡ ꯍꯟꯖꯅ ꯖꯔ ꯖꯔ ꯍꯥꯏꯗꯨꯅ ꯁꯤꯠꯂꯒ ꯆꯤꯡꯁꯤꯟꯈ꯭ꯔꯦ ꯂꯥꯏꯉꯝ ꯃꯐꯝ ꯑꯁꯤꯗꯒꯤ ꯈꯣꯡꯐꯝ ꯍꯟꯗꯣꯔꯛꯂꯤ ꯅꯣꯡꯆꯨꯞ ꯆꯤꯡꯖꯥꯎ ꯑꯁꯣꯝꯗꯁꯨ ꯑꯃꯨꯛ ꯌꯦꯡ ꯈꯥ ꯋꯥꯡ ꯑꯁꯣꯝꯗꯁꯨ ꯑꯃꯨꯛ ꯌꯦꯡ ꯃꯇꯝ ꯑꯁꯤꯗ ꯈꯪꯍꯧꯗꯅ ꯂꯥꯏꯉꯝꯒꯤ ꯅꯥꯕꯗ ꯇꯥꯔꯛꯂꯤ ꯃꯄꯨ ꯇꯨꯃꯨꯡꯅ ꯍꯥꯏꯔꯝꯕꯗꯨꯒꯨꯝꯅ ꯃꯃꯥꯡꯒꯤ ꯃꯇꯝꯗ ꯃꯈꯣꯏꯒꯤ ꯁꯅꯥꯈꯨꯜ ꯑꯁꯤꯗ ꯂꯩꯔꯝꯕ ꯁꯤꯈ꯭ꯔꯕ ꯊꯋꯥꯏ ꯃꯤꯔꯦꯜ ꯀꯌꯥ ꯑꯗꯨꯅ ꯎꯔꯥꯎ ꯊꯔꯥꯎꯗꯨꯅ ꯀꯞ ꯂꯥꯎꯕꯒꯤ ꯈꯣꯟꯖꯦꯜ ꯆꯤꯡꯖꯥꯎ ꯑꯁꯣꯝꯗ ꯆꯤꯡꯒꯤ ꯊꯦꯜ ꯑꯗꯣꯝꯗ ꯂꯣꯛꯆꯞ ꯑꯁꯣꯝꯗ ꯑꯀꯣꯏꯕꯁꯤꯗꯒꯤ ꯄꯤꯛ ꯊꯟꯅ ꯇꯥꯔꯛꯂꯝꯃꯤ ꯍꯦꯛꯇ ꯎꯔꯥꯎ ꯊꯔꯥꯎꯗꯅ ꯑꯃꯨꯛꯇꯣꯏꯕ ꯂꯣꯏꯔꯦ ꯂꯟꯖꯥꯎ ꯑꯃꯗ ꯃꯤꯅ ꯂꯥꯡꯅ ꯀꯞꯅ ꯂꯥꯎꯅꯕꯒꯤ ꯃꯈꯣꯜ ꯑꯗꯨ ꯃꯉꯥꯏꯔꯦ ꯇꯧꯔꯤꯕꯁꯤ ꯂꯥꯏꯉꯝ ꯀꯤꯔꯝꯗꯕꯗꯣ ꯈꯖꯤꯛꯇꯒꯤ ꯀꯤꯔꯛꯂꯤ ꯃꯁꯥꯗꯣ ꯇꯨꯁꯨ ꯈ꯭ꯌꯥꯎ ꯆꯨꯡꯉꯛꯏ ꯃꯇꯝ ꯑꯁꯤꯗ ꯃꯍꯥꯛꯀꯤ ꯃꯔꯥꯏꯕꯛ ꯐꯕ ꯍꯥꯏꯒꯗ꯭ꯔꯥ ꯃꯄꯥ ꯇꯣꯔꯦꯟꯅ ꯑꯀꯟꯕ ꯃꯇꯤꯛ ꯃꯌꯥꯏ ꯍꯥꯞꯇꯨꯅ ꯂꯥꯏꯁꯣꯟ ꯀꯌꯥ ꯁꯣꯜꯂꯒ ꯁꯤꯟꯅꯕꯤꯔꯛꯈꯤꯕ ꯈꯨꯗꯩ ꯈꯣꯡꯆꯦꯠ ꯃꯆꯦꯠ ꯑꯗꯣ ꯃꯉꯥꯜ ꯈꯔ ꯉꯥꯟꯕ ꯍꯧꯔꯛꯂꯤ ꯃꯔꯥꯏꯕꯛ ꯃꯄꯥ ꯂꯥꯟꯅ ꯀꯤꯕꯗ ꯂꯥꯏꯉꯝ ꯃꯈꯨꯠ ꯑꯗꯨꯅ ꯈꯨꯗꯩ ꯈꯣꯡꯆꯦꯠ ꯃꯆꯦꯠ ꯃꯄꯥ ꯑꯗꯨꯗ ꯄꯥꯏꯔꯒ ꯊꯦꯡꯉꯒ ꯌꯦꯡꯉꯤ ꯃꯁꯥꯗꯨ ꯈꯖꯤꯛ ꯂꯨꯝꯖꯩ ꯃꯍꯥꯛꯀꯤ ꯃꯅꯥꯛꯇ ꯃꯄꯥ ꯇꯣꯔꯦꯟ ꯑꯁꯤ ꯂꯩꯔꯤꯕꯣꯏ ꯅꯤꯡꯗꯨꯅ ꯀꯔꯤꯒꯤ ꯀꯤꯒꯅꯤ ꯀꯅꯥꯒꯨꯝꯕ ꯑꯃꯠꯇꯅ ꯑꯩꯉꯣꯟꯗ ꯑꯀꯤ ꯊꯨꯖꯨꯡꯕꯒꯤ ꯋꯥꯍꯩ ꯍꯥꯏꯔꯕꯁꯨ ꯑꯩꯅ ꯂꯧꯒꯗꯕ ꯅꯠꯇꯦ ꯏꯄꯥ ꯇꯣꯂꯦꯅ ꯑꯩꯒꯤꯗꯃꯛꯇ ꯐꯩꯒꯥꯛ ꯐꯩꯅ ꯏꯅꯥꯛꯇ ꯂꯦꯞꯄꯤꯔꯕꯒꯨꯝ ꯂꯩꯕꯤꯔꯕꯒꯨꯝ ꯑꯩꯒꯤ ꯏꯁꯥꯁꯤꯗ ꯐꯥꯎꯏ ꯊꯣꯔꯛꯂꯣ ꯃꯤꯐꯠꯇ ꯄꯥꯔꯤꯒꯤ ꯊꯋꯥꯏ ꯃꯤꯔꯦꯜ ꯉꯁꯤꯗꯤ ꯑꯔꯣꯏ ꯑꯈꯝ ꯇꯥꯅ ꯅꯪꯕꯨ ꯍꯥꯠꯂꯒꯦ ꯅꯤꯡꯅ ꯑꯩꯅ ꯂꯥꯛꯂꯤꯕꯅꯤ ꯂꯥꯏꯉꯝ ꯑꯀꯤꯕ ꯇꯨꯖꯨꯡꯕ ꯄꯨꯝꯅꯃꯛ ꯅꯥꯊꯩꯔꯦ ꯍꯥꯏꯔꯒ ꯃꯈꯧ ꯄꯨꯡꯅ ꯅꯣꯛꯂꯤ ꯂꯥꯏꯉꯝꯅ ꯀꯟꯅ ꯅꯣꯛꯈꯠꯂꯛꯄꯒꯤ ꯃꯈꯣꯜ ꯇꯥꯕꯗ ꯑꯀꯣꯏꯕꯗ ꯎꯔꯥꯎ ꯊꯔꯥꯎꯔꯝꯅ ꯀꯞ ꯂꯥꯎꯔꯝꯕ ꯊꯋꯥꯏ ꯃꯤꯔꯦꯜ ꯀꯌꯥꯒꯤ ꯈꯣꯟꯖꯦꯜꯁꯤꯡꯗꯣ ꯆꯞ ꯂꯦꯞꯅꯈ꯭ꯔꯦ ꯅꯨꯡꯁꯤꯠꯅ ꯃꯥꯏꯀꯩ ꯁꯤꯂꯥꯏ ꯈꯪꯗꯨꯅ ꯁꯤꯠꯄꯒꯤ ꯃꯈꯣꯜ ꯎꯔꯨ ꯍꯥꯏꯅ ꯅꯣꯡꯅ ꯃꯪꯕꯒꯤ ꯅꯣꯡꯅ ꯈꯥꯛꯄꯒꯤ ꯃꯈꯣꯜ ꯈꯛꯇꯃꯛ ꯇꯥꯔꯝꯃꯤ ꯃꯇꯝ ꯑꯁꯤꯗ ꯈꯪꯍꯧꯗꯅ ꯆꯥꯎꯔꯕ ꯆꯤꯡꯖꯥꯎ ꯑꯁꯤ ꯊꯛ ꯅꯤꯛꯈꯠ ꯑꯗꯨꯒ ꯂꯣꯛꯆꯞ ꯑꯁꯣꯝꯗꯒꯤ ꯍꯦꯛꯇ ꯉꯔꯪ ꯉꯪꯂꯦ ꯍꯥꯏꯔꯒ ꯃꯤꯐꯠꯇ ꯄꯥꯔꯤꯒꯤ ꯊꯋꯥꯏ ꯃꯤꯔꯦꯜ ꯑꯗꯨ ꯊꯣꯛꯂꯛꯄꯅꯤ ꯗꯝ ꯍꯥꯏꯗꯨꯅ ꯂꯣꯛꯆꯞ ꯑꯁꯤꯅꯤ ꯂꯥꯏꯉꯝ ꯃꯁꯥꯗꯣ ꯇꯨ ꯈꯖꯤꯛ ꯍꯜꯂꯤ ꯃꯈꯣꯜ ꯑꯗꯨ ꯇꯥꯕꯗ ꯁꯃꯤꯜ ꯑꯗꯨ ꯐꯪꯕꯗ ꯃꯁꯥꯁꯤ ꯑꯀꯤꯕ ꯑꯃꯁꯨ ꯄꯣꯛꯂꯝꯃꯤ ꯃꯃꯥꯏꯗꯨ ꯂꯩꯔꯦ ꯍꯥꯏꯔꯒ ꯁꯅꯥꯈꯨꯜ ꯑꯁꯣꯝꯗ ꯌꯦꯡꯉꯤ ꯐꯅꯌꯥꯝꯗꯤ ꯊꯥꯞꯅꯔꯤꯕꯅꯤ ꯃꯐꯝ ꯑꯁꯤꯒ ꯁꯅꯥꯈꯨꯜ ꯑꯩꯕꯨ ꯀꯔꯤꯅꯣ ꯍꯧꯖꯤꯛ ꯇꯧꯒꯗꯧꯔꯤꯕꯁꯤꯕꯨ ꯑꯩꯒꯤ ꯏꯁꯥꯗ ꯃꯇꯤꯛ ꯂꯩꯔꯕ ꯈꯨꯠꯂꯥꯏ ꯑꯃꯇꯪꯒ ꯂꯣꯏꯅꯔꯝꯂꯕꯗꯤ ꯑꯩꯅ ꯑꯣꯏꯅ ꯂꯣꯛꯆꯞ ꯑꯁꯣꯝꯅ ꯆꯣꯡꯁꯤꯜꯂꯒ ꯁꯥ ꯃꯌꯨꯡ ꯌꯥꯅꯔꯝꯒꯗꯕ ꯐꯠꯈꯤꯗ꯭ꯔꯕ ꯃꯤꯐꯠꯇ ꯄꯥꯔꯤꯒꯤ ꯊꯋꯥꯏ ꯃꯤꯔꯦꯜ ꯑꯁꯤꯅꯗꯤ ꯃꯇꯤꯛ ꯃꯌꯥꯏ ꯂꯩꯔꯕ ꯈꯨꯠꯂꯥꯏ ꯀꯌꯥ ꯂꯣꯏꯅꯔꯛꯄꯗꯤ ꯌꯥꯏ ꯁꯨꯝꯅ ꯂꯥꯏꯉꯝꯁꯨ ꯈꯖꯤꯛ ꯇꯨ ꯁꯨꯡꯅ ꯑꯀꯤꯕ ꯑꯃꯒ ꯂꯣꯏꯅꯅ ꯂꯩꯔꯤꯉꯩꯗ ꯎꯍꯟ ꯃꯤꯐꯠꯇ ꯄꯥꯔꯤꯒꯤ ꯊꯋꯥꯏ ꯃꯤꯔꯦꯜ ꯑꯗꯣ ꯂꯣꯛꯆꯞ ꯑꯁꯤꯗꯒꯤ ꯊꯣꯔꯛꯂꯤꯕ
ꯍꯦꯛ ꯌꯦꯡꯕꯗ ꯂꯥꯏꯉꯝ ꯃꯃꯥꯅ ꯍꯦꯛ ꯄꯣꯛꯄꯗꯒꯤ ꯑꯁꯤ ꯌꯧꯅ ꯁꯑꯣꯡ ꯁꯥꯕꯟ ꯁꯦꯕꯥꯠꯅꯕꯁꯤ ꯑꯃꯨꯛꯇ ꯎꯗ꯭ꯔꯤ ꯍꯦꯛ ꯎꯕꯗ ꯀꯔꯤꯅꯣ ꯍꯥꯏꯗꯨꯅ ꯐꯣꯡꯗꯣꯛꯐꯝꯁꯨ ꯈꯪꯗꯨꯅ ꯃꯁꯥꯗ ꯑꯀꯤꯕ ꯑꯃ ꯄꯣꯛꯂꯝꯃꯤ ꯃꯤꯐꯠꯇ ꯄꯥꯔꯤꯒꯤ ꯊꯋꯥꯏ ꯃꯤꯔꯦꯜꯅ ꯊꯣꯛꯂꯛꯂꯤꯕ ꯃꯁꯥ ꯑꯁꯤꯒꯤ ꯃꯐꯝ ꯈꯨꯗꯤꯡꯃꯛꯇ ꯃꯀꯣꯛꯅ ꯃꯔꯣꯡ ꯂꯣꯡꯂꯤ ꯃꯃꯤꯠꯇꯨꯁꯨ ꯃꯁꯤꯡ ꯊꯤꯉꯝꯗꯉꯩ ꯄꯥꯜꯂꯤ ꯃꯁꯥ ꯑꯁꯤꯁꯨ ꯈꯖꯤꯛ ꯈꯔꯥꯛꯀꯤ ꯅꯠꯇꯦ ꯋꯥꯡ ꯆꯥꯎꯈ꯭ꯔꯦ ꯑꯣꯟꯊꯣꯛꯅ ꯂꯥꯏꯉꯝ ꯑꯁꯤ ꯃꯥꯒꯤ ꯃꯈꯨ ꯃꯄꯥ ꯑꯁꯤꯗ ꯇꯥꯕꯅꯤ ꯃꯈꯣꯡꯒꯤ ꯂꯩꯃꯥꯏꯗ ꯊꯦꯡꯗꯕꯩꯗ ꯂꯩꯃꯥꯏꯗꯒꯤ ꯈꯖꯤꯛꯇꯪ ꯋꯥꯡꯈꯠꯂꯦ ꯍꯥꯏꯔꯒ ꯇꯥꯎꯕꯣꯏ ꯄꯥꯏꯕꯣꯏ ꯇꯧꯔꯒ ꯅꯤꯡꯊꯣꯔꯛꯂꯤ ꯃꯥꯒꯤ ꯃꯇꯨꯡ ꯑꯗꯣꯝꯗꯁꯨ ꯇꯥꯛꯐꯝ ꯍꯥꯏꯐꯝ ꯈꯪꯗꯕ ꯍꯩꯅꯗꯕ ꯈꯣꯟꯖꯦꯜ ꯀꯌꯥꯅ ꯉꯔꯪ ꯉꯪꯅ ꯃꯨꯁꯤꯟ ꯃꯨꯕ ꯀꯌꯥꯅ ꯊꯣꯔꯛꯂꯤ ꯁꯤ ꯈꯛꯇꯁꯨ ꯅꯠꯇꯅ ꯃꯨꯁꯤꯟ ꯃꯨꯅ ꯃꯪꯂꯝꯕ ꯅꯣꯡ ꯀꯌꯥꯁꯨ ꯃꯤꯐꯠꯇ ꯄꯥꯔꯤꯒꯤ ꯊꯋꯥꯏ ꯃꯤꯔꯦꯜꯁꯦ ꯊꯣꯛꯂꯛꯄꯗꯒꯤ ꯑꯃꯗꯒꯤ ꯑꯃ ꯃꯐꯝ ꯑꯁꯤ ꯍꯣꯡꯗꯨꯅ ꯅꯣꯡꯃꯗ ꯂꯥꯇꯤꯌꯥꯊꯛꯇ ꯀꯣꯏꯆꯦꯟ ꯆꯦꯟꯕꯒꯨꯝ ꯇꯧꯏ ꯂꯩꯉꯝ ꯃꯁꯥꯗ ꯇꯨꯝꯍꯜꯂꯤ ꯍꯦꯛ ꯎꯕꯗ ꯁꯑꯣꯡ ꯁꯕꯥꯜ ꯑꯗꯣ ꯑꯀꯤꯕ ꯑꯃ ꯄꯣꯛꯏ ꯊꯥꯡꯗꯕ ꯃꯤꯀꯨꯞꯇ ꯃꯕꯨꯛꯅꯤꯡ ꯑꯁꯤꯗ ꯃꯄꯥ ꯇꯣꯂꯦꯟ ꯑꯗꯨꯕꯨ ꯁꯦꯠꯅ ꯅꯤꯡꯖꯔꯝꯃꯤ ꯑꯗꯨꯒ ꯃꯃꯤꯠꯁꯦ ꯖꯦꯅ ꯎꯏꯁꯜꯂꯤ ꯅꯤꯡꯁꯥ ꯁꯣꯔ ꯑꯍꯨꯝꯂꯛ ꯁꯥꯡꯅ ꯍꯣꯡꯊꯔꯦ ꯍꯥꯏꯔꯒ ꯃꯃꯤꯠ ꯄꯥꯡꯊꯣꯔꯛꯄ ꯃꯇꯝꯗ ꯃꯍꯥꯛꯅ ꯍꯧꯖꯤꯛꯇ ꯎꯈꯤꯕ ꯃꯤꯐꯠꯇ ꯄꯥꯔꯤꯒꯤ ꯊꯋꯥꯏ ꯃꯤꯔꯦꯜ ꯑꯗꯣ ꯁꯑꯣꯡ ꯁꯕꯜ ꯑꯀꯤꯕ ꯑꯣꯏꯔꯝꯕꯗꯨ ꯂꯩꯔꯝꯗ꯭ꯔꯦ ꯑꯀꯣꯏꯕꯗꯨꯗ ꯀꯣꯏꯅ ꯂꯩꯗꯨꯅ ꯂꯥꯏꯉꯝ ꯌꯦꯡꯈꯠꯂꯤ ꯅꯨꯡꯁꯤꯠꯀꯤ ꯈꯣꯟꯖꯦꯜ ꯑꯗꯨꯅ ꯑꯀꯤꯕ ꯐꯣꯡꯅ ꯍꯥꯏ ꯍꯨꯝꯗꯅ ꯎꯔꯨ ꯍꯥꯏꯗꯨꯅ ꯁꯤꯜꯂꯤꯕꯗꯨ ꯈꯛꯇꯅꯤ ꯃꯥꯒꯤ ꯅꯥꯕꯗ ꯇꯥꯔꯛꯂꯤꯕ ꯃꯇꯝ ꯑꯁꯤꯗ ꯈꯪꯍꯧꯗꯅ ꯂꯥꯏꯉꯝꯅ ꯅꯦꯠꯂꯤꯕ ꯆꯥꯎꯔꯕ ꯆꯤꯡꯖꯥꯎ ꯑꯁꯤꯒꯤ ꯆꯤꯡꯌꯥꯒꯤ ꯊꯦꯜꯒꯤ ꯂꯝꯄꯥꯛ ꯂꯩꯃꯥꯏ ꯑꯁꯤ ꯊꯛ ꯅꯤꯡꯈꯠꯂꯛꯂꯝꯃꯤ ꯂꯥꯏꯉꯝ ꯂꯩꯃꯥꯏꯗꯨ ꯌꯦꯡꯊꯔꯨꯕꯗ ꯃꯍꯥꯛꯅ ꯅꯦꯠꯂꯤꯕꯁꯤꯗꯤ ꯅꯥꯄꯤ ꯑꯣꯏꯔꯝꯗ꯭ꯔꯦ ꯃꯃꯤꯠ ꯀꯌꯥ ꯃꯁꯤꯡ ꯊꯤꯉꯝꯗꯅ ꯄꯥꯟꯕ ꯑꯣꯔꯣ ꯑꯣꯠꯅ ꯀꯣꯏꯆꯦꯟ ꯆꯦꯟꯕ ꯃꯤꯐꯠꯇ ꯄꯥꯔꯤꯒꯤ ꯃꯃꯥꯏꯗꯨ ꯑꯣꯏꯔꯝꯃꯤ ꯂꯥꯏꯉꯝ ꯐꯜ ꯂꯥꯎꯅ ꯆꯣꯡꯈꯠꯄꯅꯤ ꯃꯁꯥꯗ ꯑꯀꯤꯕ ꯍꯪꯒꯣꯏꯕ ꯑꯃꯁꯨ ꯄꯣꯛꯏ ꯈꯪꯍꯧꯗꯅ ꯍꯨꯛ ꯂꯥꯎꯅ ꯍꯧꯒꯠꯂꯛꯂꯤ ꯂꯥꯏꯉꯝ ꯑꯗꯣ ꯃꯐꯝ ꯑꯁꯤꯗꯒꯤ ꯂꯥꯛꯇꯅ ꯂꯪꯊꯣꯔꯛꯄꯒꯨꯝ ꯏꯟꯊꯣꯔꯛꯄꯒꯨꯝ ꯈꯪꯄꯥꯏ ꯄꯥꯏꯊꯣꯛꯏ ꯃꯐꯝ ꯑꯁꯤꯗꯒꯤ ꯐꯅ ꯁꯥꯡꯅ ꯎꯖꯥꯎ ꯎꯔꯦꯜ ꯀꯌꯥ ꯍꯧꯔꯤꯕꯗꯣꯝꯗ ꯁꯤꯠꯂꯒ ꯄꯥꯏꯊꯣꯛꯄꯅꯤ ꯆꯤꯡꯌꯥꯒꯤ ꯊꯦꯜ ꯂꯩꯔꯤꯕꯗꯣ ꯃꯗꯨꯗꯒꯤ ꯍꯧꯒꯠꯂꯛꯂꯦ ꯂꯩꯔꯣꯜ ꯅꯨꯡ ꯑꯗꯨꯗꯒꯤ ꯃꯤꯐꯠꯇ ꯄꯥꯔꯤꯒꯤ ꯊꯋꯥꯏ ꯃꯤꯔꯦꯜꯗꯣ ꯑꯀꯤꯕ ꯈꯣꯟꯖꯦꯜꯗ ꯈꯥꯡꯅ ꯁꯅꯣꯛꯏ ꯑꯁꯤꯒꯤ ꯇꯝꯊꯤꯔꯕ ꯈꯣꯟꯖꯦꯜ ꯑꯁꯤ ꯁꯅꯥ ꯈꯨꯜ ꯑꯗꯨ ꯐꯥꯎꯕ ꯅꯤꯛꯄꯅꯤ ꯌꯨꯝ ꯑꯗꯨ ꯐꯥꯎꯕ ꯅꯤꯟꯕꯅꯤ ꯂꯣꯏꯅꯃꯛ ꯇꯥꯔꯤꯕꯅꯤ ꯀꯔꯤꯕꯨ ꯊꯣꯛꯂꯝꯒꯗꯕ ꯃꯈꯣꯏꯒꯤ ꯈꯨꯜ ꯑꯁꯤꯒꯤ ꯅꯤꯡꯊꯧ ꯑꯣꯏꯔꯤꯕ ꯂꯥꯏꯉꯝꯅ ꯆꯠꯈ꯭ꯔꯤꯕꯁꯤꯕꯨ ꯍꯥꯏꯗꯨꯅ ꯃꯕꯨꯛꯅꯤꯡꯗ ꯃꯄꯨ ꯃꯍꯥꯛꯄꯨ ꯅꯤꯡꯖꯅ ꯑꯁꯣꯏ ꯑꯉꯥꯝ ꯊꯣꯛꯍꯟꯕꯤꯒꯅꯨ ꯍꯥꯏꯗꯨꯅ ꯈꯨꯟꯖꯥ ꯄꯨꯝꯅꯃꯛ ꯂꯩ ꯂꯥꯏꯉꯝꯗꯨ ꯃꯁꯥ ꯑꯁꯤ ꯇꯨꯡ ꯃꯥꯡ ꯁꯤꯡꯂꯤ ꯀꯔꯤꯅꯣ ꯃꯍꯥꯛꯅ ꯇꯧꯔꯤꯕꯁꯤꯕꯨ ꯍꯥꯏꯗꯨꯅ ꯁꯃꯝꯅꯕ ꯑꯅꯝ ꯑꯍꯥ ꯆꯨꯕ ꯑꯃꯁꯨ ꯄꯣꯛꯂꯝꯃꯤ ꯃꯁꯥꯅ ꯃꯁꯥꯁꯤ ꯀꯅꯥꯅꯣ ꯍꯥꯏꯕ ꯈꯪꯗ꯭ꯔꯤ ꯃꯤꯁꯝ ꯑꯃꯒꯨꯝꯅ ꯑꯀꯤꯕꯇꯅ ꯄꯤꯛ ꯊꯟꯈ꯭ꯔꯦ ꯂꯥꯏꯉꯝ ꯁꯤꯠꯂꯒ ꯇꯥꯔꯝꯂꯤꯕꯗꯨꯗꯒꯤ ꯃꯥ ꯍꯧꯒꯠꯂꯛꯂꯦ ꯍꯥꯏꯔꯒ ꯃꯥꯏꯀꯩ ꯁꯂꯥꯏ ꯈꯪꯗꯅ ꯌꯦꯡꯂꯤꯉꯩꯗ ꯃꯥꯒꯤ ꯃꯁꯥꯁꯤ ꯈꯪꯍꯧꯗꯅ ꯎꯔꯤ ꯋꯥꯔꯤ ꯀꯌꯥꯅ ꯖꯔ ꯍꯥꯏꯗꯨꯅ ꯌꯦꯠꯁꯤꯜꯂꯛꯂꯝꯃꯤ ꯑꯗꯨꯒ ꯂꯥꯛꯇꯨꯅ ꯅꯣꯡꯆꯨꯞ ꯆꯤꯡꯖꯥꯎ ꯑꯁꯣꯝꯗ ꯆꯤꯡꯈꯤ ꯃꯤꯐꯠꯇ ꯄꯥꯔꯤꯒꯤ ꯊꯋꯥꯏ ꯃꯤꯔꯦꯜ ꯆꯤꯡ ꯑꯗꯨꯒꯤ ꯁꯤꯃꯥꯡꯗ ꯂꯦꯞꯂꯤꯕꯗꯣ ꯃꯗꯨꯒꯤ ꯃꯃꯥꯡ ꯇꯝꯅ ꯆꯤꯡꯁꯤꯜꯂꯛꯂꯤ ꯂꯥꯏꯉꯝ ꯑꯁꯤ ꯎꯔꯤ ꯋꯥꯔꯤ ꯀꯌꯥ ꯑꯗꯨꯅ ꯄꯨꯟꯁꯤꯜꯂꯒ ꯃꯁꯥ ꯑꯁꯤ ꯆꯤꯡꯁꯤꯜꯂꯛꯂꯦ ꯍꯥꯏꯔꯒ ꯃꯃꯥꯏ ꯃꯥꯏꯊꯣꯡ ꯃꯀꯣꯛ ꯀꯌꯥ ꯂꯣꯡꯂꯕ ꯃꯃꯤꯠ ꯀꯌꯥ ꯄꯥꯜꯂꯕ ꯃꯤꯐꯠꯇ ꯄꯥꯔꯤꯒꯤ ꯃꯃꯥꯏ ꯃꯄꯥ ꯑꯗꯨꯗ ꯊꯥꯡꯁꯤꯜꯂꯤ ꯆꯥꯎ ꯁꯥꯡꯂꯤ ꯑꯗꯨꯒ ꯈꯪꯍꯧꯗꯅ ꯃꯥꯏꯊꯣꯡ ꯀꯌꯥ ꯀꯣꯛꯂꯦꯟ kaya pangliba misna kaya panglibado zara hain thupsin khre hairega kanagumba amagi saon sabando onthorali mahaki mapa amaiba tolengi masakmong sak manana maithong do pana onthoraliba ipagi bungo laingam nang dion thokno warani de ko hairan laga kiki nok thorakla laingam amuksu mapa oiro boi ningduba thangda mai kokta hanagi akiba saktam ni fata parigi thawai mirel do onthorакle hairega laingam sib uri do na chelian sile hairega shawra ba nungsup singja osigi laimai po hain sapu kana thomjal sing si thak khani pani laingam di gyan men tadri ma ki mana kong su akiba khonsel khaya tari bani aduga uri wari kaya ni yesilaga sapu kana chawra ba singja osigi singmai thomjan bagi saina khola dun ga marolama laingam do angang masa mugumna ikigai dun kapli masasi wakal men mantaja bangam aduba maromda maki loina bi apishna aduna lining thoma ki thawai middle kokshindrabasu lining thogi phamba lairiba mapad sangsili hairga khuru khuda kun makhut ani adu lonana matham oisena thawni parijai lining thoma ki mafamda maki thamoi nu masida
ꯂꯥꯏꯅꯤꯡ ꯊꯧꯏ ꯊꯋꯥꯏ ꯃꯤꯔꯦꯜ ꯑꯁꯤ ꯀꯧꯁꯤꯜꯂꯕꯅꯤ ꯍꯥꯏꯕꯒꯤ ꯃꯑꯣꯡꯗ ꯈꯟꯖꯅ ꯃꯇꯝ ꯑꯁꯤꯗ ꯈꯪꯍꯧꯗꯅ ꯁꯣꯝꯅ ꯂꯥꯏꯉꯝ ꯑꯗꯨꯗꯤ ꯂꯣꯏꯔꯦ ꯏꯍꯤꯡꯅ ꯍꯤꯡ ꯁꯥꯔꯦ ꯃꯁꯥꯒꯤ ꯃꯄꯥꯡꯒꯜꯁꯨ ꯑꯃꯠꯇ ꯐꯨꯗꯣꯛꯄ ꯉꯝꯂꯝꯗꯦ ꯃꯤꯐꯠꯇ ꯄꯥꯔꯤꯒꯤ ꯊꯋꯥꯏ ꯃꯤꯔꯦꯜꯒꯤ ꯃꯇꯤꯛ ꯃꯌꯥꯏ ꯀꯌꯥꯒꯤ ꯃꯇꯤꯛ ꯀꯜꯂꯤꯕ ꯑꯋꯥꯡ ꯂꯣꯛꯆꯞ ꯑꯗꯨꯕꯨ ꯉꯥꯛꯂꯤꯕ ꯃꯨꯁꯤꯟꯃꯨꯕ ꯋꯥꯡꯊꯪ ꯋꯥꯡꯕ ꯈꯣꯏꯌꯨꯝ ꯑꯗꯨꯅꯁꯨ ꯃꯄꯥꯡꯒꯜ ꯌꯥꯎꯗꯕ ꯃꯈꯩ ꯃꯇꯦꯡ ꯄꯥꯡꯕ ꯉꯝꯗꯕ ꯃꯈꯩ ꯂꯥꯞꯅ ꯌꯦꯡꯂꯤꯕꯅ ꯑꯣ ꯊꯣꯛꯑꯕ ꯑꯃꯗꯤ ꯂꯥꯛꯂꯒꯅꯤ ꯀꯔꯤꯕꯨ ꯊꯣꯛꯂꯒꯗꯣꯔꯤꯕ ꯂꯥꯏꯉꯝꯒꯤ ꯄꯨꯟꯁꯤ ꯑꯁꯤꯕꯨ ꯍꯥꯏꯗꯅ ꯃꯍꯥꯛꯁꯨ ꯈꯜꯂꯒ ꯂꯩꯖꯩ ꯃꯇꯝ ꯑꯁꯤꯗ ꯈꯪꯍꯧꯗꯅ ꯑꯃꯥꯏꯕ ꯇꯣꯂꯦꯟꯒꯤ ꯃꯆꯥ ꯂꯥꯏꯉꯝ ꯑꯗꯣ ꯂꯥꯛꯇꯅ ꯂꯪꯊꯣꯔꯛꯂꯤ ꯅꯣꯡꯆꯨꯞ ꯆꯤꯡꯖꯥꯎ ꯑꯁꯤꯒꯤ ꯃꯈꯣꯡ ꯑꯗꯨꯗꯒꯤ ꯃꯤꯐꯠꯇ ꯄꯥꯔꯤꯒꯤ ꯊꯋꯥꯏ ꯃꯤꯔꯦꯜꯒꯤ ꯃꯇꯤꯛ ꯃꯌꯥꯏꯅ ꯋꯥꯔꯤ ꯀꯌꯥꯅ ꯌꯦꯠꯁꯤꯟꯅ ꯂꯪꯊꯣꯔꯛꯄꯗꯨꯅ ꯀꯗꯥꯏꯋꯥꯏꯗ ꯇꯥꯒꯤ ꯍꯥꯏꯕꯨ ꯁꯅꯥꯈꯨꯜꯒꯤ ꯈꯨꯟꯒꯤ ꯃꯅꯤꯡ ꯃꯄꯥꯗꯨꯗ ꯊꯨꯞꯆꯤꯜꯂꯒ ꯇꯥꯈ꯭ꯔꯦ ꯃꯤꯐꯠꯇ ꯄꯥꯔꯤꯒꯤ ꯊꯋꯥꯏ ꯃꯤꯔꯦꯜꯗꯣ ꯉꯔꯪ ꯉꯔꯪ ꯉꯪꯅ ꯂꯥꯏꯉꯝꯅ ꯄꯥꯏꯈ꯭ꯔꯤꯕ ꯊꯨꯞꯆꯤꯜꯂꯒ ꯇꯥꯈ꯭ꯔꯤꯕ ꯃꯥꯏꯀꯩ ꯑꯗꯣꯝ ꯇꯝꯅ ꯄꯥꯏꯔꯛꯂꯤ ꯊꯪꯅ ꯃꯤꯀꯨꯞꯇ ꯂꯥꯏꯉꯝ ꯃꯁꯥ ꯑꯁꯤ ꯋꯥꯈꯜ ꯇꯥꯗꯨꯅ ꯂꯦꯛꯊꯈ꯭ꯔꯕ ꯑꯣꯏ ꯑꯁꯣꯝꯅ ꯂꯥꯏ ꯄꯔꯤ ꯑꯗꯨꯁꯨ ꯂꯥꯏꯉꯝꯒꯤ ꯃꯌꯨꯝꯒꯤ ꯃꯌꯥꯏ ꯀꯥꯒꯤ ꯀꯥꯆꯤꯜ ꯑꯗꯨꯗ ꯃꯁꯥꯗ ꯊꯛ ꯊꯛꯅ ꯈꯨꯝꯈꯩ ꯂꯩꯔꯤꯕ ꯃꯈꯣꯏꯒꯤ ꯃꯅꯥꯏꯔꯣꯏꯕꯤꯁꯤꯡ ꯑꯗꯨꯅ ꯃꯌꯥꯏ ꯀꯥꯒꯤ ꯃꯐꯝ ꯃꯐꯝꯗ ꯐꯝꯂꯤ ꯍꯥꯏꯔꯒ ꯂꯥꯏ ꯄꯔꯤꯒꯤ ꯃꯑꯣꯡ ꯑꯗꯨꯕꯨ ꯑꯀꯤ ꯇꯨꯖꯨꯡꯕ ꯑꯃꯒ ꯌꯦꯡꯂꯤ ꯑꯁꯣꯝꯅ ꯃꯤꯐꯠꯇ ꯄꯥꯔꯤꯒꯤ ꯊꯋꯥꯏ ꯃꯤꯔꯦꯜꯗꯣ ꯄꯥꯏꯁꯤꯜꯂꯛꯂꯤ ꯃꯁꯥ ꯃꯔꯦꯟ ꯏꯐꯟ ꯐꯟꯕꯒꯨꯝꯅꯁꯨ ꯇꯧꯏ ꯑꯃꯨꯕ ꯃꯩꯈꯣꯏ ꯃꯅꯤꯜ ꯀꯌꯥ ꯌꯣꯝꯂꯤ ꯍꯥꯏꯔꯒ ꯀꯞ ꯂꯥꯎꯕꯒꯤ ꯊꯋꯥꯏ ꯃꯤꯔꯦꯜ ꯀꯌꯥꯒꯤ ꯈꯣꯟꯖꯦꯜ ꯑꯗꯨꯅꯁꯨ ꯁꯤꯡꯌꯥ ꯌꯩꯅ ꯁꯅꯥꯈꯨꯜ ꯑꯁꯤ ꯅꯤꯡꯈꯥꯏꯒꯗꯕ ꯍꯦꯛꯇ ꯇꯥꯔꯛ ꯃꯈꯣꯏ ꯌꯨꯝꯕꯨ ꯀꯨꯞꯂꯤꯕ ꯂꯥꯏꯑꯣꯏꯔꯕ ꯏ ꯑꯗꯨ ꯐꯥꯎꯕ ꯊꯛ ꯊꯛ ꯍꯤꯡꯂꯛ ꯂꯥꯏꯉꯝꯒꯤ ꯃꯥꯏꯀꯩ ꯇꯝꯅ ꯆꯪꯁꯤꯜꯂꯛꯂꯦ ꯍꯥꯏꯔꯒ ꯂꯥꯏꯉꯝꯒꯤ ꯃꯁꯥ ꯊꯨꯞꯆꯤꯜꯂꯒ ꯇꯥꯔꯤꯕꯗꯣ ꯃꯤꯐꯠꯇ ꯄꯥꯔꯤꯒꯤ ꯊꯋꯥꯏ ꯃꯤꯔꯦꯜꯒꯤ ꯃꯈꯨꯠ ꯃꯔꯣꯡ ꯃꯔꯣꯡ ꯃꯁꯤꯡ ꯊꯤꯉꯝꯗꯅ ꯂꯣꯡꯂꯕꯗꯣ ꯇꯤꯡꯊꯣꯔꯛꯂꯦ ꯍꯥꯏꯔꯒ ꯃꯈꯨꯠ ꯅꯥꯃꯇꯅ ꯂꯥꯏꯉꯝ ꯑꯁꯤ ꯁꯨꯄꯥꯏ ꯄꯥꯏꯁꯤꯟꯈ꯭ꯔꯦ ꯑꯗꯨꯒ ꯎꯔꯥꯎ ꯊꯔꯥꯎꯅ ꯈꯥꯡꯅ ꯅꯣꯛꯂꯦ ꯍꯥꯏꯔꯒ ꯅꯣꯡꯆꯨꯞ ꯆꯤꯡꯖꯥꯎꯒꯤ ꯃꯥꯏꯀꯩ ꯇꯝꯅ ꯃꯂꯪ ꯄꯥꯅ ꯇꯥꯎꯕꯩ ꯄꯥꯏꯕꯩ ꯇꯧꯗꯨꯅ ꯄꯨꯈ꯭ꯔꯦ ꯃꯥꯏꯀꯩ ꯑꯁꯣꯃꯛꯇꯅ ꯃꯤꯀꯨꯞ ꯑꯁꯤꯃꯛꯇꯗ ꯀꯝꯗꯧꯏ ꯑꯃꯥꯏꯕ ꯊꯣꯂꯦꯟ ꯑꯗꯣ ꯌꯥꯀꯥꯏ ꯍꯩꯕꯒꯤ ꯃꯔꯝꯗ ꯈꯣꯌꯨꯝ ꯂꯩꯃꯤꯠ ꯊꯥꯜꯂꯒ ꯃꯍꯥꯛꯅ ꯇꯔꯪ ꯃꯂꯪꯒꯤ ꯂꯝꯕꯤ ꯂꯩꯌꯦꯠ ꯌꯦꯡꯂꯤꯉꯩ ꯃꯇꯝꯗ ꯈꯨꯗꯛ ꯑꯁꯤꯗ ꯃꯍꯥꯛꯀꯤ ꯃꯁꯥꯗ ꯁꯥꯃꯤꯜ ꯑꯃꯈꯛ ꯐꯥꯎꯏ ꯃꯅꯥꯇꯣꯟ ꯌꯦꯠ ꯊꯪꯕ ꯃꯄꯥꯗꯨꯗꯒꯤ ꯅꯍꯤ ꯑꯣꯔꯣ ꯑꯣꯔꯣ ꯑꯃꯥꯏꯕ ꯇꯣꯂꯦꯟ ꯑꯁꯤ ꯇꯥꯔꯛꯄꯅꯤ ꯃꯆꯥꯅꯤꯄꯥ ꯊꯋꯥꯏ ꯂꯥꯛꯄꯅ ꯃꯄꯥꯅ ꯈꯣꯌꯨꯝ ꯂꯥꯏ ꯄꯥꯔꯤ ꯂꯩꯃꯤꯠ ꯊꯥꯅ ꯁꯦꯠꯅ ꯅꯤꯡꯂꯤꯕꯗꯨꯕꯨ ꯁꯨꯝ ꯌꯦꯡꯂꯒ ꯂꯩꯖꯔꯝꯃꯅꯤ ꯃꯃꯥꯡ ꯈꯔ ꯂꯥꯞꯇꯛꯅ ꯐꯝꯂꯦ ꯍꯥꯏꯔꯒ ꯃꯄꯥꯒꯤ ꯃꯅꯥꯇꯣꯟꯗꯒꯤ ꯅꯍꯤ ꯑꯣꯔꯣ ꯑꯣꯔꯣ ꯇꯥꯔꯛꯂꯤꯕꯗꯣ ꯃꯗꯨ ꯈꯪꯂꯛꯄꯗꯒꯤ ꯃꯃꯥ ꯑꯅꯤꯗ ꯇꯥꯛꯂꯝ ꯃꯃꯥ ꯑꯅꯤꯗꯣ ꯂꯥꯛꯂꯦ ꯍꯥꯏꯔꯒ ꯅꯍꯤ ꯇꯥꯔꯛꯂꯤꯕ ꯃꯄꯥ ꯇꯣꯂꯦꯟꯒꯤ ꯃꯅꯥꯇꯣꯟ ꯑꯗꯨꯕꯨ ꯇꯩꯊꯣꯛꯄꯤꯔꯝ ꯌꯦꯠꯂꯨꯕꯗꯤ ꯌꯥꯗꯕꯅꯤꯅ ꯑꯃꯥꯏꯕ ꯇꯣꯂꯦꯟ ꯂꯩꯃꯤꯠ ꯊꯥꯅ ꯃꯍꯥꯛ ꯌꯥꯀꯥꯏ ꯍꯩꯕꯒꯤ ꯃꯔꯝꯗꯤ ꯌꯦꯡꯂꯝꯕꯗꯒꯤ ꯂꯩꯃꯤꯠ ꯑꯗꯨ ꯊꯩꯗꯣꯛꯅ ꯃꯆꯥꯅꯤꯄꯥ ꯂꯥꯏꯉꯝꯅ ꯍꯧꯖꯤꯛ ꯑꯣꯏꯔꯤꯕ ꯇꯧꯔꯤꯕ ꯄꯨꯝꯅꯃꯛꯇꯨꯗ ꯑꯣꯏꯅ ꯃꯑꯣꯟ ꯁꯥꯅ ꯌꯦꯡꯂꯤ ꯃꯍꯥꯛꯀꯤ ꯋꯥꯈꯜꯗꯁꯨ ꯑꯁꯨꯝꯅ ꯈꯜꯂꯤ ꯂꯣꯏꯔꯦꯗ ꯀꯣꯏ ꯄꯥꯔꯤ ꯂꯥꯏꯉꯝ ꯑꯁꯨꯛ ꯇꯝꯊꯤꯔꯕ ꯊꯋꯥꯏ ꯃꯤꯔꯦꯜ ꯑꯁꯤꯒ ꯂꯝꯕꯥꯅꯅꯤ ꯍꯥꯏꯗꯅ ꯅꯁꯥꯗ ꯈꯨꯗꯩ ꯃꯇꯦꯛ ꯑꯃ ꯁꯦꯠꯂꯦ ꯍꯥꯏꯔꯒ ꯂꯥꯛꯂꯤꯕ ꯂꯣꯏꯔꯦꯗ ꯀꯣꯏ ꯄꯥꯔꯤ ꯑꯗꯨꯕꯨ ꯑꯩꯒꯤ ꯏꯆꯥꯅꯤ ꯂꯥꯏꯕ ꯉꯝꯕ ꯂꯥꯏꯉꯝꯅꯤ ꯃꯄꯥꯏ ꯅꯠꯇꯅ ꯏꯆꯥꯕꯨ ꯃꯥꯏꯊꯤꯕ ꯄꯤꯕ ꯉꯝꯒꯗꯕ ꯀꯅꯥ ꯂꯩꯇꯦ ꯍꯥꯏꯗꯅ ꯃꯥꯏꯕ ꯇꯣꯂꯦꯟꯁꯨ ꯃꯥꯒꯤ ꯃꯁꯤꯡ ꯃꯆꯨ ꯅꯥꯏꯅ ꯐꯨꯗꯣꯔꯛꯂꯦ ꯍꯥꯏꯔꯒ ꯂꯩꯃꯤꯠ ꯊꯥꯜꯂꯒ ꯃꯁꯥ ꯑꯁꯤꯒꯤ ꯃꯅꯥꯀꯣꯡ ꯁꯤꯡꯌꯥꯏꯅ ꯃꯍꯥꯛꯀꯤ ꯈꯣꯟꯖꯦꯜ ꯇꯥꯍꯟꯅ ꯃꯁꯥ ꯑꯁꯤꯕꯨ ꯍꯧꯗꯣꯛꯂꯤ ꯃꯁꯥ ꯑꯁꯤꯕꯨ ꯊꯧꯅꯥ ꯄꯥꯡꯒꯜ ꯃꯆꯦꯜꯅ ꯋꯥꯍꯩ ꯀꯌꯥ ꯍꯥꯏꯅ ꯍꯥꯞꯂꯤ ꯍꯧꯔꯣꯏ ꯍꯧꯔꯣꯏ ꯄꯥꯔꯤ ꯂꯥꯏꯉꯝ ꯌꯦꯛꯅꯕꯅ ꯈꯨꯄꯥꯏꯁꯤꯅ ꯄꯥꯏꯁꯤꯟꯅ ꯅꯪꯕꯨ ꯈꯨꯗꯨꯝ ꯆꯟꯒꯗꯕꯒꯤ ꯉꯥꯏꯗꯨꯅ ꯂꯩꯔꯤ ꯏꯄꯥꯔꯤ ꯅꯍꯥꯛꯇꯤ ꯃꯤꯅ ꯂꯥꯛꯆꯕ ꯉꯝꯗꯕꯅꯤ ꯑꯁꯤꯕ ꯀꯧꯕ ꯈꯣꯌꯨꯝ ꯂꯥꯏ ꯃꯍꯥꯛꯄꯨ ꯃꯥꯏꯊꯤꯕ ꯄꯤꯔꯦ ꯍꯥꯏꯔꯒ ꯃꯤꯔꯝꯂꯦꯟꯗ ꯍꯜꯂꯛꯄ ꯉꯝꯈꯤꯕꯁꯨ ꯑꯩꯒꯤ ꯏꯆꯥ ꯂꯥꯏꯉꯝ ꯇꯔꯤ ꯍꯧꯔꯣ ꯌꯥꯍꯧꯔꯣ ꯅꯪꯅ ꯄꯣꯊꯥꯔꯤꯕꯁꯤ ꯅꯃꯥꯒꯤ ꯃꯇꯝ ꯕꯥꯛ ꯅꯠꯇꯦ ꯅꯃꯥꯒꯤ ꯃꯇꯝ ꯕꯥꯛꯇ ꯅꯍꯥꯛꯅ ꯅꯨꯡꯉꯥꯏꯅ ꯄꯣꯊꯥꯖꯕ ꯈꯛꯇꯅ ꯑꯁꯦꯡꯕ ꯄꯣꯊꯥꯕꯅꯤ ꯍꯧꯔꯣ ꯌꯥꯍꯧꯔꯣ ꯏꯄꯥꯔꯤ ꯂꯥꯏꯉꯝ ꯍꯧꯔꯣ ꯌꯥꯍꯧꯔꯣ ꯏꯄꯥꯔꯤ ꯂꯥꯏꯉꯝ ꯍꯥꯏꯗꯅ ꯈꯣꯟꯖꯦꯜ ꯀꯟꯅ ꯀꯟꯅ ꯂꯥꯎꯕꯒꯤ ꯂꯥꯏꯉꯝꯒꯤ ꯃꯅꯥꯀꯣꯡ ꯈꯛꯇꯗ ꯇꯥꯔꯛꯂꯝ ꯃꯤꯐꯠꯇ ꯄꯥꯔꯤꯒꯤ ꯊꯋꯥꯏ ꯃꯤꯔꯦꯜ ꯑꯗꯨꯅ ꯆꯥꯎꯔꯕ ꯆꯤꯡꯖꯥꯎꯗꯨꯒꯤ ꯃꯥꯏꯀꯩ ꯇꯝꯅ ꯄꯨꯔꯛꯂꯦ ꯍꯥꯏꯔꯒ ꯂꯥꯏꯉꯝ ꯑꯁꯤꯕꯨ ꯈꯨꯈ꯭ꯔꯕ ꯃꯍꯥꯛꯀꯤ ꯂꯣꯛꯆꯞ ꯑꯗꯣꯝꯗ ꯆꯤꯡꯁꯤꯜꯂꯒ ꯄꯨꯁꯟꯕ ꯍꯧꯔꯛꯂꯕ ꯈꯨꯗꯩ ꯑꯃꯗꯤ ꯄꯨꯡꯂꯨꯞ ꯂꯨꯞꯂꯦ ꯑꯃꯥꯏꯕ ꯇꯣꯂꯦꯟꯒꯤ ꯃꯅꯥꯇꯣꯟꯗꯒꯤ ꯇꯥꯔꯛꯂꯤꯕ ꯅꯥꯍꯤ ꯑꯗꯨꯅ ꯑꯍꯥꯟꯕꯗꯤ ꯌꯦꯠꯂꯣꯝ ꯊꯪꯕ ꯅꯥꯇꯣꯟ ꯑꯗꯨ ꯈꯛꯇ ꯇꯥꯔꯛꯂꯝꯕꯅꯤ ꯃꯗꯨꯗꯒꯤꯗꯤ ꯌꯦꯠ ꯑꯣꯏ ꯑꯅꯤꯃꯛ ꯑꯣꯔꯣ ꯑꯣꯔꯣ ꯍꯦꯛꯇꯃꯛ ꯏꯁꯤꯡ ꯃꯔꯤ ꯆꯦꯟꯊꯔꯛꯄꯒꯨꯝꯅ ꯂꯣꯛꯂꯝ ꯃꯔꯤ ꯇꯥꯔꯛꯄꯒꯨꯝꯅ ꯑꯣꯔꯣ ꯑꯣꯔꯣ ꯆꯦꯟꯊꯔꯛꯄꯗꯨꯗꯒꯤ ꯃꯈꯣꯏ ꯑꯅꯤ ꯇꯧꯐꯝ ꯈꯪꯗ ꯐꯤꯕꯨꯜ ꯅꯝꯒꯗꯕꯁꯨ ꯃꯅꯥꯇꯣꯟ ꯑꯁꯤꯗ ꯅꯤꯡꯁꯥ ꯁꯣꯔ ꯐꯨꯟꯒꯗꯣꯔꯤꯕꯅꯤ ꯑꯗꯨꯅ ꯅꯥꯍꯤꯁꯤꯡ ꯑꯗꯨ ꯃꯈꯣꯏꯅ ꯇꯩꯊꯣꯛꯄ ꯂꯨꯞꯊꯣꯛꯄ ꯍꯣꯠꯅꯔꯤ
ตัวเลยนะพัมลีบมาฟัมมาดูมาสากินะฮีอีเข่งกันปุ่งเต้าชมนั้นคำดอรีมีฟัตตาปารีทวายมีเรลาดูเฮเนนะอากีบัตามที่บักมาสักวันละกินน้องมังลีบัตชูอาคาเราลอยนะรักนะโฮจิกตีบราซิลมาสิงทิงอัมนะมาฟัมกายาร์สนาคุลละสิกิทาดารีตาฮัลลารีตุมมัลลกิปุ่งลอยเฮลลารีไลงามาสิวฮาร์ปังอัมลากดีขายกันมีฟัตตาปารีทวายมีเรลสินคัลลิไลงามาดูมาตามาชิดาอาชีบกุมนะอุตุบตาบกุมตารัวบัดมาชาดูขจิเล็งละมากีเย่ทั้งมาคุดอดูเล็งละปะโอยมีฟัตตาปารีทวายมีเรลสิดีมาโกมามิดกายาลุงนะปาเลหายเลยกะมาคงมาคุดชูมาสิงทิงอัมเลยมารงลุงเลยกะมาชาสิอุราวทราวนะลาวริหายเลยกะลูกเสพสุดาไลงมาสิบสิงสิลกะลักษิณนะพุชนะปะฟัดนริบันอดูบไลงามกิมาติกมายามสิยาววันมาหังนะปากเฮกสิงสินมางามลำดีลูกเสพดุดไลงามขจิตะกีงาใช้มาใครงานพงมาหากิมาไรบักตีเยลิบะคุได้ควงเสียกิมังอาเราจะต้องนำมาดูเขาจิกตินุมิดกุมลังนะจระหายนะลังทอร์คุได้ควงเสียอดูกิมายายยาวริบไลเราดูสูงังช่างเหงังมาใครไม่อิปัสนากุมมาสูลาร์ปมาทำมาสิเด็กขังเอาดันไลงามกิมาสาดกิสูการิกุมบะมุสินมูระกะมันนี่รวยการิวยเต้าบะมาเร่งสัตว์บะมาติกมายายมาฟุตบะหัวรักการิมาติกมายายมานี่น้องพกตัวเรลจะมาางอยู่ตำดามไลงามมาสินะชาวระบะมุสินมูระบะไลเรลชาวบะมาคักลาบะมาคักขาดที่บะดูมาดูกิมาติกมายายดูไลงามฟุตบะหัวรักมาชากิมาฟังคนที่มักตาอีเข่งกายาตาริบะดูฟุตบะกิมาติกมายายดูนะจระหายดูนะลักษิณนะअशोक पर अनाब पुम नमक तो हंजन हंखे लाइन पुदत्ता मी फता पारी की थवाई मिरे ngak pani ma ki makut mang na khut pai sena pai ri ngai ma ki makut marong long basida laingam gi masa ri tang jilin gumna marai ta sin na kari gumati mayami thorak le haire ma ki makut yesil li laingam gi asok pum namak ase phajilak li basi ngak pa ma yaw khudak asida ma lokse basida sang badu ngam na tabadi ma khong thang adoสิ่งมังชมนะมังอะไรบ้างก็น่าทกขี้บ้ามาฟังมาดมนะทางตัวรักมากิมาคุดอโดเฮ้ยแต่ใส่หน้ากูพังนะมุสินมูระบลิลละมากิมาติกมีอะไรนะยัสลักปุ๊ดดิอุราอุทาราวบ้าหรอกมีฟัตตาปาริกิทวายนี่จ้ะเสียน่ะไลงามาดูไปรำมาดูข้างเอาดูน่ะไลมาอีเดท่าตะกี้ไลงามาเลมไลมาอีเดโบลองน่ะตาบดมาเลมไลมาอีเดปุ๊กกุดมาดูตะกี้ข้างเอาดูน่ะไลงามาเกนุ่งปันดาเฮ็ดโลตุในไลรัมบามาสามังนะฟ้าวกุดุมสันมังลำดับอามาอีบตัวเลยกิชามปังกลตังขายมาดีหาระดักยาวเจริญปะคุได้ควงสินมาเสียกิมาติกไม่ยัยอามาดีไลรัมมุสินมูดกิมาติกไม่ยัยปุ๊บยันชินันพุดกพาวทางนู้นมีกุบตามาเลยมไลมาอีเดกุชินนะตารัมบาไลงามมามีตัวฟัลลาวนี่เฮ็ดตามปังทุรักมามีตัวปังทุรักมาทำนะเงาลูกเงาไว้ไลงามสิaduga tapna masasi malang pal tao bor malayam lai mai khongnet na dabi tarang marang da khongnet na ri haire ga layam masasi tawr mi fatapari gi thawai mi rel gi makut ye thangbudu da lairel amuba gi matik mi ai ni yesali budu makut atai marong long na kanna khoida li haire lak na nang thoki bani lairel amuba mami sami oi ni yesalam urau tharau rak li haire ga madu gi matik mi ai su laingam gi masara chongsin madu de gi laingam मागी मसासी खुदै मरांगबदुग लोइनरे हाइरग ngang lairel lairaugi masu sana masu gum phudokpa magi khudai khongse ki masu asi khakta sunatra mangal gumna langlaba laingam gi masa saung sabati phuduragi madu uwada mi fatapari gi thawai mirela sidi ngakpana kham theng mak sungam sebi thadun magi masadu loinariba amamba amuba maikoi maniloi kaya yauraba matik mayas laingam sibo khodum chansin gadabagi khonai laingam gi masadigi phuduragliba matik mangal kaya asinasu amamba sibo khodum chansinaba honari matik niyayen simukna ba horapan ni fatapari gi thawai mirela madi laingam gi masali somting na malang palu da tawoi paiboi tawragalai matamasida khangaudana chana khullasigi nongpok turela du da lairiba lairel anga udra kanna nongpok turel gi khonglakpogi makhol laingam gi na bada daragli lairel marol da lolakli mani magi mapuroiba lairel labagi mathwai laingam da tinna yaw khrabani laingam asiu magi mapuroiba do mangni khanna laingam asida mathauna mariam jel hablakli
ꯃꯗꯨꯗꯒꯤ ꯈꯪꯍꯧꯗꯅ ꯂꯥꯏꯉꯝ ꯅꯨꯡꯁꯤꯠꯀꯤ ꯃꯃꯥꯡ ꯊꯥꯅ ꯃꯤꯐꯠꯇ ꯄꯥꯔꯤꯒꯤ ꯊꯋꯥꯏ ꯃꯤꯔꯦꯜ ꯑꯗꯨꯒꯤ ꯃꯥꯏꯀꯩ ꯇꯝꯅ ꯄꯥꯏꯁꯤꯟꯈ꯭ꯔꯦ ꯃꯀꯣꯛ ꯃꯁꯤꯡ ꯊꯤꯉꯝꯗꯅ ꯂꯣꯡꯉꯝꯕ ꯃꯃꯤꯠ ꯃꯤꯠꯁꯤꯅ ꯃꯁꯤꯡ ꯊꯤꯉꯝꯗꯅ ꯄꯥꯜꯂꯝꯕ ꯃꯤꯐꯠꯇ ꯄꯥꯔꯤꯒꯤ ꯊꯋꯥꯏ ꯃꯤꯔꯦꯜ ꯑꯗꯨ ꯁꯥꯄꯨ ꯀꯟꯅ ꯄꯥꯏꯁꯤꯜꯂꯦ ꯍꯥꯏꯔꯒ ꯃꯥꯒꯤ ꯃꯈꯨꯠ ꯇꯨꯝꯃꯗꯨꯅ ꯀꯟꯅ ꯊꯤꯟꯈꯤꯕꯅꯤ ꯃꯤꯐꯠꯇ ꯄꯥꯔꯤꯒꯤ ꯊꯋꯥꯏ ꯃꯤꯔꯦꯜ ꯃꯇꯨꯡ ꯑꯗꯣꯝꯗ ꯈꯣꯡꯐꯝ ꯑꯃ ꯑꯅꯤ ꯍꯜꯂꯦ ꯂꯥꯏꯉꯝꯅ ꯍꯧꯖꯤꯛ ꯊꯤꯟꯈ꯭ꯔꯤꯕ ꯁꯥꯐꯨ ꯑꯗꯨꯗꯤ ꯁꯤꯡ ꯑꯃꯗꯒꯤ ꯊꯤꯜꯂꯕꯗ ꯁꯤꯡ ꯑꯁꯤ ꯃꯩ ꯆꯦꯅ ꯁꯦꯒꯥꯏꯒꯗꯕꯒꯤ ꯃꯑꯣꯡꯅꯤ ꯑꯗꯨꯕꯨ ꯃꯤꯐꯠꯇ ꯄꯥꯔꯤꯒꯤ ꯊꯋꯥꯏ ꯃꯤꯔꯦꯜ ꯑꯁꯤꯗ ꯊꯤꯟꯕꯗ ꯈꯣꯡꯐꯝ ꯈꯔꯇꯃꯛ ꯍꯜꯂꯒ ꯇꯣꯛꯂꯝꯃꯤ ꯃꯗꯨꯗꯒꯤ ꯂꯥꯏꯉꯝ ꯃꯈ꯭ꯌꯥꯠ ꯈꯔ ꯈꯤꯛꯈ꯭ꯔꯦ ꯍꯥꯏꯗꯅ ꯃꯤꯐꯠꯇ ꯄꯥꯔꯤꯒꯤ ꯊꯋꯥꯏ ꯃꯤꯔꯦꯜ ꯑꯗꯨꯁꯨ ꯇꯥꯕꯗ ꯍꯩꯅꯔꯣꯏꯗꯕ ꯈꯣꯟꯖꯦꯜ ꯀꯌꯥꯒ ꯂꯣꯏꯅꯅ ꯉꯪꯕ ꯍꯧꯔꯛꯏ ꯂꯥꯏꯉꯝꯁꯨ ꯈꯨꯗꯛꯇ ꯃꯍꯥꯛꯀꯤ ꯃꯁꯥꯒꯤ ꯃꯇꯤꯛ ꯃꯌꯥꯏ ꯄꯨꯝꯅꯃꯛꯇꯨ ꯈꯨꯇꯨꯝ ꯑꯅꯤꯃꯛ ꯆꯦꯅ ꯇꯥꯁꯤꯜꯂꯦ ꯍꯥꯏꯔꯒ ꯃꯈ꯭ꯌꯥ ꯈꯔ ꯆꯤꯛꯂꯦ ꯍꯥꯏꯔꯒ ꯁꯨꯡꯅ ꯄꯨꯊꯣꯛꯅꯕ ꯍꯣꯠꯅꯩ ꯃꯇꯝ ꯑꯁꯤꯗ ꯈꯪꯍꯧꯗꯅ ꯃꯤꯐꯠꯇ ꯄꯥꯔꯤꯒꯤ ꯊꯋꯥꯏ ꯃꯤꯔꯦꯜꯗꯣ ꯁꯥꯄꯨ ꯀꯟꯅ ꯂꯥꯏꯉꯝꯒꯤ ꯃꯥꯏꯀꯩ ꯇꯝꯅ ꯄꯥꯏꯁꯤꯜꯂꯛꯂꯦ ꯍꯥꯏꯔꯒ ꯂꯥꯏꯉꯝꯒꯤ ꯃꯊꯕꯥꯛ ꯃꯌꯥꯏ ꯃꯄꯥ ꯆꯞ ꯆꯥꯅ ꯃꯈꯨꯠ ꯃꯔꯣꯡ ꯂꯣꯡꯗꯨꯅ ꯊꯥꯖꯤꯜꯂꯛꯄꯅꯤ ꯂꯥꯏꯉꯝꯅ ꯊꯥꯔꯛꯄ ꯃꯇꯝ ꯑꯁꯤꯗꯗꯤ ꯂꯥꯏꯉꯝ ꯑꯗꯨ ꯈꯪꯍꯧꯗꯅ ꯃꯥꯏꯀꯩ ꯁꯂꯥꯏ ꯈꯪꯗꯅ ꯃꯁꯥꯗꯨ ꯊꯔꯣ ꯃꯔꯣ ꯑꯣꯜꯂꯦ ꯍꯥꯏꯔꯒ ꯃꯃꯩ ꯊꯪꯗ ꯂꯣꯛꯁꯞ ꯑꯗꯨꯒꯤ ꯃꯅꯨꯡ ꯇꯝꯅ ꯄꯥꯏꯁꯤꯟꯈ꯭ꯔꯦ ꯑꯍꯧꯕ ꯈꯣꯟꯖꯦꯜ ꯑꯃꯗ ꯊꯣꯝꯖꯤꯟꯈꯤꯕꯒꯤ ꯃꯈꯣꯜ ꯑꯃꯈꯛ ꯇꯥꯈꯤ ꯃꯤꯐꯠꯇ ꯄꯥꯔꯤꯒꯤ ꯊꯋꯥꯏ ꯃꯤꯔꯦꯜ ꯑꯁꯤꯅꯗꯤ ꯎꯔꯥꯎ ꯊꯔꯥꯎꯗ ꯅꯣꯛꯂꯤꯕꯅꯤ ꯅꯪ ꯑꯁꯤꯗꯤ ꯑꯩꯅ ꯈꯨꯗꯨꯝ ꯆꯜꯂꯒꯅꯤ ꯑꯩꯒꯤ ꯂꯣꯛꯁꯞ ꯑꯁꯤꯗ ꯑꯩꯅ ꯄꯨꯁꯟꯕ ꯉꯝꯂꯤ ꯍꯥꯏꯔꯒ ꯂꯣꯛꯁꯞ ꯑꯁꯤꯒꯤ ꯃꯅꯨꯡ ꯇꯝꯅ ꯃꯍꯥꯛꯁꯨ ꯄꯥꯏꯁꯤꯟꯈ꯭ꯔꯦ ꯑꯃꯥꯏꯕ ꯇꯣꯂꯦꯟ ꯑꯁꯣꯝꯗꯗꯤ ꯎꯔꯤꯕꯅꯤ ꯃꯅꯥꯇꯣꯜꯗ ꯅꯥꯏ ꯇꯥꯔꯛꯄꯗꯣ ꯂꯦꯞꯈ꯭ꯔꯦ ꯍꯥꯏꯔꯒ ꯑꯃꯥꯏꯕ ꯇꯣꯂꯦꯟꯒꯤ ꯃꯥꯒꯤ ꯁꯑꯣꯡ ꯁꯋꯥꯜ ꯑꯁꯤ ꯈꯖꯤꯛꯇꯒꯤ ꯃꯌꯦꯡ ꯇꯥꯁꯤꯜꯂꯛꯄ ꯒꯔ ꯂꯥꯛꯁꯤꯜꯂꯛꯄꯒꯨꯝ ꯇꯧꯏ ꯁꯔꯨ ꯊꯤꯟꯇꯣꯛꯀ ꯐꯥꯎꯕ ꯎꯔꯛꯂꯕꯅꯤ ꯃꯁꯤꯗꯒꯤ ꯑꯃꯥꯏꯕ ꯇꯣꯂꯦꯟꯅ ꯈꯪꯂꯦ ꯃꯆꯥꯅꯤꯄꯥ ꯂꯥꯏꯉꯝꯒꯤ ꯃꯇꯤꯛ ꯃꯌꯥꯏ ꯀꯟꯈ꯭ꯔꯕ ꯄꯨꯝꯅꯃꯛ ꯌꯥꯎꯔꯕꯁꯨ ꯃꯤꯐꯠꯇ ꯄꯥꯔꯤꯒꯤ ꯊꯋꯥꯏ ꯃꯤꯔꯦꯜ ꯑꯁꯤꯗ ꯈꯨꯗꯨꯝ ꯆꯟꯕ ꯉꯝꯂꯔꯣꯏ ꯍꯥꯏꯕꯁꯤ ꯃꯗꯨꯗꯒꯤ ꯑꯃꯥꯏꯕ ꯇꯣꯂꯦꯟꯒꯤ ꯏꯪꯒ꯭ꯔꯦꯗꯤ ꯍꯦ ꯃꯅꯨꯡꯗ ꯑꯁꯨꯝꯅ ꯋꯥꯈꯜ ꯀꯌꯥ ꯊꯣꯛꯅ ꯈꯟꯕ ꯍꯧꯔꯛꯂꯤ ꯑꯩꯒꯤ ꯏꯆꯥ ꯂꯥꯏꯉꯝ ꯑꯁꯤ ꯄꯨꯝꯅꯃꯛ ꯑꯩꯅ ꯍꯣꯠꯅꯔꯕꯁꯨ ꯀꯟꯕ ꯉꯝꯂꯣꯏꯗꯧꯔꯤ ꯃꯤꯐꯠꯇ ꯄꯥꯔꯤꯒꯤ ꯊꯋꯥꯏ ꯃꯤꯔꯦꯜ ꯑꯁꯤꯅ ꯈꯨꯗꯨꯝ ꯆꯟꯈꯤꯒꯗꯧꯔꯤ ꯑꯗꯨ ꯑꯣꯏꯕ ꯇꯥꯔꯕꯗꯤ ꯑꯩꯒꯤ ꯏꯆꯥ ꯂꯥꯏꯉꯝ ꯑꯁꯤꯗꯤ ꯉꯝꯗꯕ ꯌꯥꯗꯕꯅꯤ ꯀꯔꯤ ꯇꯧꯁꯤ ꯐꯔꯦ ꯑꯩꯅ ꯏꯆꯥꯅꯤꯄꯥ ꯂꯥꯏꯉꯝꯒꯤ ꯃꯐꯝꯗꯒꯤ ꯂꯥꯛꯁꯤꯟꯅ ꯂꯧꯁꯤꯟꯅ ꯃꯣꯏꯊꯦꯝ ꯇꯧꯗꯨꯅ ꯂꯧꯈꯤꯕ ꯈꯨꯠꯁꯤ ꯑꯀꯣꯟꯕꯤꯁꯤ ꯑꯩꯒꯤ ꯏꯆꯥꯅꯤꯄꯥ ꯂꯥꯏꯉꯝꯒꯤ ꯃꯐꯝꯗ ꯃꯤꯀꯨꯞ ꯈꯔꯒꯤ ꯑꯣꯏꯅ ꯁꯤꯟꯅꯔꯒꯦ ꯍꯥꯏꯔꯒ ꯑꯃꯥꯏꯕ ꯇꯣꯂꯦꯟ ꯑꯀꯟꯕ ꯂꯥꯏꯁꯣꯜ ꯑꯃꯈꯛ ꯈꯨꯠꯁꯤ ꯑꯀꯣꯟꯕꯤꯁꯤ ꯍꯧꯗꯣꯛꯅꯕꯒꯤꯗꯃꯛ ꯃꯍꯥꯛꯀꯤ ꯇꯥꯏꯕꯪ ꯍꯛꯆꯥꯡꯗꯒꯤ ꯆꯤꯡꯊꯣꯛꯅꯕꯒꯤꯗꯃꯛ ꯂꯥꯏꯁꯣꯜ ꯑꯀꯟꯕꯗꯨꯃ ꯁꯣꯟꯈ꯭ꯔꯦ ꯑꯗꯨꯒ ꯈꯨꯗꯛꯇ ꯃꯆꯥꯅꯤꯄꯥ ꯂꯥꯏꯉꯝꯒꯤ ꯊꯋꯥꯏ ꯃꯤꯔꯦꯜꯁꯤꯡꯅ ꯈꯨꯠꯁꯤꯟꯅꯈꯤ ꯑꯩꯕ ꯇꯣꯂꯦꯟꯒꯤ ꯃꯆꯥ ꯂꯥꯏꯉꯝ ꯇꯨꯁꯣꯟ ꯃꯥꯟꯁꯣꯟꯅꯅ ꯃꯇꯤꯛ ꯃꯌꯥꯏ ꯄꯨꯝꯅꯃꯛꯇ ꯐꯨꯗꯣꯛꯂꯦ ꯍꯥꯏꯔꯒ ꯐꯠꯇ꯭ꯔꯕ ꯃꯤꯐꯠꯇ ꯄꯥꯔꯤꯒꯤ ꯊꯋꯥꯏ ꯃꯤꯔꯦꯜ ꯑꯁꯤ ꯃꯇꯤꯛ ꯃꯌꯥꯏ ꯉꯥꯛꯊꯣꯛꯂꯝꯕꯗꯨ ꯈꯨꯗꯛꯇ ꯈꯪꯍꯧꯗꯅ ꯃꯍꯥꯛꯀꯤ ꯃꯈꯨꯠ ꯌꯦꯠ ꯑꯣꯏ ꯑꯅꯤꯃꯛꯁꯤꯗ ꯈꯨꯠꯁꯤ ꯑꯀꯣꯟꯕꯤꯗꯣ ꯃꯔꯩ ꯇꯥꯁꯤꯟꯅ ꯈꯨꯠꯁꯤ ꯑꯀꯣꯟꯕꯤ ꯑꯅꯤ ꯊꯣꯛꯅ ꯁꯤꯔꯛꯂꯤ ꯇꯁꯦꯡꯅ ꯉꯛꯄꯅꯤ ꯂꯥꯏꯉꯝ ꯃꯌꯥ ꯀꯥꯃꯈꯩ ꯈꯨꯠꯁꯤ ꯑꯀꯣꯟꯕꯤꯁꯤꯅ ꯈꯪꯍꯧꯗꯅ ꯑꯃꯈꯛꯇ ꯅꯠꯇ ꯑꯅꯤꯅ ꯃꯍꯥꯛꯀꯤ ꯃꯈꯨꯠ ꯌꯦꯠ ꯑꯣꯏ ꯑꯁꯤꯗ ꯆꯞ ꯃꯥꯟꯅꯅ ꯂꯩꯇꯦꯡꯂꯛꯄꯁꯤꯗ ꯈꯨꯠꯁꯤ ꯑꯀꯣꯟꯕꯤꯒꯤ ꯃꯁꯥ ꯑꯁꯤꯗ ꯃꯩꯇꯩꯒꯤ ꯑꯁꯦꯡꯕ ꯑꯔꯤꯕ ꯃꯌꯦꯛ ꯀꯌꯥꯅ ꯍꯛꯇꯨꯅ ꯂꯩꯔꯤꯕꯁꯤꯡ ꯑꯗꯨ ꯁꯅꯥ ꯃꯆꯨꯒꯨꯝꯅ ꯂꯪꯇ꯭ꯔꯤꯛ ꯂꯪꯅ ꯐꯨꯗꯣꯔꯛꯂꯤ ꯃꯗꯨꯗꯒꯤ ꯂꯥꯏꯉꯝ ꯉꯁꯥꯏ ꯃꯈꯩ ꯃꯤꯐꯠꯇ ꯄꯥꯔꯤꯒꯤ ꯊꯋꯥꯏ ꯃꯤꯔꯦꯜꯅ ꯆꯞꯁꯤꯜꯂꯛꯄ ꯈꯨꯈ꯭ꯔꯕ ꯂꯣꯛꯁꯞ ꯑꯁꯤꯗ ꯃꯥꯒꯤ ꯃꯇꯤꯛ ꯃꯌꯥꯏ ꯈꯨꯠꯁꯤ ꯑꯀꯣꯟꯕꯤꯁꯨ ꯌꯥꯎꯔꯕꯅꯤꯅ ꯃꯥꯅ ꯒꯔ ꯍꯥꯏꯗꯅ ꯂꯣꯛꯁꯞ ꯑꯁꯤꯒꯤ ꯃꯄꯥꯜ ꯑꯁꯣꯝꯗ ꯆꯥꯎ ꯁꯥꯡꯂꯕ ꯇꯝꯊꯤꯔꯕ ꯃꯇꯤꯛ ꯃꯌꯥꯏ ꯄꯨꯔꯕ ꯃꯤꯐꯠꯇ ꯄꯥꯔꯤꯒꯤ ꯊꯋꯥꯏ ꯃꯤꯔꯦꯜꯗꯨ ꯂꯥꯎꯊꯤꯅ ꯏꯟꯊꯣꯛꯏ ꯊꯋꯥꯏ ꯃꯤꯔꯦꯜ ꯑꯗꯣ ꯊꯨꯞꯁꯤꯜꯂꯒ ꯁꯤꯡꯃꯥꯡ ꯑꯁꯣꯝꯗ ꯄꯥꯏꯊꯣꯔꯛꯂꯝꯕ ꯌꯥꯒ ꯂꯥꯎꯅ ꯁꯤꯡꯃꯥꯡꯗꯨꯗ ꯍꯧꯔꯝꯕ ꯎ ꯋꯥ ꯄꯨꯝꯅꯃꯛ ꯄꯨꯡꯀꯣꯏ ꯇꯨꯔꯥ ꯇꯨꯕꯅꯤ ꯅꯣꯡꯁꯨ ꯀꯟꯅ ꯈꯥꯛꯅ ꯅꯣꯡꯊꯥꯡ ꯀꯨꯞꯄꯗꯒꯤ ꯍꯦꯟꯖꯤꯜꯂꯛꯇꯨꯅ ꯅꯣꯡ ꯖꯝ ꯆꯨꯊꯕ ꯍꯧꯔꯛꯂꯦ ꯈꯨꯗꯛ ꯑꯁꯤ ꯃꯤꯐꯠꯇ ꯄꯥꯔꯤꯒꯤ ꯊꯋꯥꯏ ꯃꯤꯔꯦꯜ ꯁꯥꯎꯕꯒꯤ ꯉꯝꯈꯩ ꯂꯩꯈꯤꯗꯦ ꯃꯥꯒꯤꯁꯨ ꯉꯁꯥꯏꯒꯤ ꯍꯣꯠꯅꯔꯤꯕꯁꯤ ꯂꯩꯖꯕ ꯃꯇꯤꯛ ꯃꯌꯥꯏ ꯀꯌꯥ ꯐꯨꯗꯣꯛꯅ ꯍꯣꯠꯅꯔꯛꯂꯤꯕꯅꯤ ꯃꯇꯝ ꯑꯁꯤꯗ ꯈꯪꯍꯧꯗꯅ ꯂꯥꯏꯉꯝ ꯑꯗꯣ ꯂꯣꯛꯁꯞ ꯑꯁꯤꯒꯤ ꯃꯅꯨꯡ ꯑꯁꯣꯝꯗꯒꯤ ꯆꯣꯡꯊꯣꯔꯛ ꯃꯌꯥ ꯀ꯭ꯔꯛ ꯆꯤꯛꯅ ꯃꯤꯐꯠꯇ ꯄꯥꯔꯤꯒꯤ ꯊꯋꯥꯏ ꯃꯤꯔꯦꯜ ꯑꯁꯤꯗ ꯌꯦꯡꯂꯝꯃꯤ ꯍꯥꯏꯔꯒ ꯃꯈꯨꯠ ꯌꯦꯠ ꯑꯣꯏꯅ ꯈꯨꯠꯁꯤ ꯑꯀꯣꯟꯕꯤ ꯑꯅꯤꯅ ꯂꯩꯇꯦꯡꯂꯕꯗꯨꯗꯒꯤ ꯈꯨꯗꯩ ꯈ꯭ꯋꯥꯡꯆꯦꯠ ꯃꯆꯦꯠꯀꯤ ꯃꯇꯤꯛ ꯃꯌꯥꯏ ꯐꯨꯗꯣꯛ ꯂꯩꯔꯦꯜ ꯂꯥꯕ ꯑꯃꯨꯕꯗꯨꯒꯤ ꯃꯇꯤꯛ ꯃꯌꯥꯏ ꯐꯨꯗꯣꯛ ꯃꯥꯒꯤ ꯃꯂꯪ ꯄꯥꯎꯗ ꯇꯥꯎꯕ ꯉꯝꯃꯒꯤ ꯃꯇꯤꯛ ꯃꯌꯥꯏ ꯐꯨꯗꯣꯛ ꯃꯁꯤꯗꯒꯤ ꯍꯦꯟꯗꯣꯛꯅ ꯈꯨꯠꯁꯤ ꯑꯀꯣꯟꯕꯤꯒꯤ ꯃꯇꯤꯛ ꯃꯌꯥꯏꯁꯤ ꯌꯥꯎꯔꯕꯅꯤꯅ ꯃꯈꯨꯠ ꯑꯅꯤꯃꯛꯇꯨꯅ ꯃꯈ꯭ꯌꯥ ꯈꯔ ꯆꯤꯛꯂꯦ ꯍꯥꯏꯔꯒ ꯅꯣꯡꯆꯨꯞ ꯆꯤꯡꯖꯥꯎ ꯆꯥꯎꯔꯕ ꯆꯤꯡꯈꯣꯡ ꯑꯁꯤꯗ ꯁꯥꯄꯨ ꯀꯟꯅ ꯊꯣꯝꯊꯔꯛꯄꯅꯤ ꯊꯤꯟꯖꯜꯂꯛꯄꯅꯤ ꯃꯥꯒꯤ ꯃꯈꯨꯠ ꯑꯗꯨꯅ ꯂꯥꯏꯉꯝꯒꯤ ꯁꯥꯐꯨ ꯑꯁꯤ
kanna thintharakkadi nungsup singjao si khanglaga laiba ngamde lai oiraba koyum lairam lena laiba singjao makhoi sana khulla sigi maningda khillaga hojik lairabasi tare laki khuthingda singjao si tangkhai tana masung ani thongna kairak liba masung ani lusu nakal da hai thadringaida laingamgi makhut asaudan khutum tasil haiga pop haiduna thinma matamda laitum lairinya thomlaga thugai ba simangai ipu sana tangoi tan kodakta saurba singjao simangani mafam asi hektamak umuna pu kaya adun mamsin mikup kaya kana busi u fangni laingam masa phauba masana masagi makhut adu phau u fangdam pungmam saurba singjao si lairamba jiba samulam samadi atopa lehoriba kaya dusu pumsi utkumna tangoi tan asi asumna nungsup singjao si thugai rakpadi mifata pari gi thawai mirelasi urau tharau na khangli magi sau sangam matik nyai do gara hai han tharak hanagi magi sau sangbi sang adumak laikre laingam supan thadna mifata pari gi thawai mirel urau tharau ri badu mai gai tamna pai sirak li hai magi makut ye thangbaduna mifata pari gi thawai mirel gi mangak samlu sapla malem lai mai ga paran sapu kana thinchen nungsup singjao si kai khabasu singmang adu di pungkai hektamak laikrak sauna satna laingam gi khutin laingam gi khofuda malem laima ima fau urau tharau na khawang sen kappa kha laingam asau parina bana kanana kari hai kiba kanana kari oi kiba hai ba amat ningsang mage tongan ba lango langda yamada hauji laira labanya thawai mirela sibu mahakna malem laima ga panana kanna thinsilaga phu nongmadula tiya takta paikhatlaga sapu kana thin thawai mirela sibo asoki mati pendabagi mayaina saruna saba lai thibibu langkal ankala kawgi mongda laingam na mifata pari gi thawai mirela sibo kanna yaira thawai mirela su matik miyai handabadana tana laingam gi matik miyai ni hena kalak labanina laingam gi tu hauna ma faw sokpa ngamladri laingam na phuba yaba phurabasu maki matik miyai pumno puthoklaga mifata pari gi thawai mirela sibo makhut kutum animak tasile hairga sabu kana malem laima ga pana na thom tharabasu laima itamak lai krak salaga toy makti siba kawudum nayam mamai thangde di laingam mahana tawri basi karino haidana wakhal taraktraba mapa tolengi khonjel tana maki nakongda muksingya yain nilari ipari laingam hangang masana sanabasi mangairi nangna tawri basi karino nangna kaidau nungda ifata pari gi thawai mirelasi lambi adumak oina loisan mangamloi nangna hojik tawgada basat kadaba lambi di singjao duma kai khabasu loksab adu de lengna lairi singadu kai gi bagi laithi laikup kayana nansan khabal loksab mayai adumak da nahakna mifata pari gi thawai mirel mihu hun tham thabom biamugum lairi bado madu fukna thugai raga manghan takalli hairaga thawai mirel taraina nangna loisin mangamgadaban ipana hairi basimak haujimak pangthoklo angang masana life idibi sanabagumna nangna kayam koina adumna thawai mirel du sanaraga laiba ngamgani sumna hairak padigi laingam mifata pari thawai mirel du makut oi thangmuduna mangak samapad kanna paisin aduga malang palu tauna loksap adugi mai kai tamna pasilaklami adubu loksap asidi laibak laipul tana pungthan thallaga lei sing adu kai ki bagi pungnan nan selkri loksap asigi mapa mayai mapa du laingam ni yeng ni hair oi thanga makul aduna sapni ba mifata pari gi thawai mirel du panan loksap mayai mapa du sapu kana thinjan khano dum ipul sing adu prang pai thok loksap mayai sap sana tar mifata pari gi thawai mirel aduga makut khutum aduga panana thilakpada loksak miyai thawai mirela sigi thabom bilairiba miol chongliba mapadu sapchana ta thawai mirela do ahing ma taibang miyoi amana siramda ye khap singbugumna tawba hor mana di wahai kaya laingangi mafamda khainingi adubu laingangi makut oi thangmoduna mangak sima padu kanna sapthibanina anje lamada thokpangam oi thang makut aduna thawai mirel do sapli hairiga ye thang makut aduna loksak adugi mayai mapadu laingam sabu kanna matik miyai kaya ga loina duna thil asumna sabu kanna mahakna matik miyai kaya ga loina duna tare ari tara amri yak thokna sabu kanna thilakana lokse basi kangau dan ahoba khonje lamaga loina shaura ba singsau ning khai bugumna makhol thorgli mamai ru nong khalaga yenglo matamda oi thango khona pairam liba mi fata pari gi thawai mi re du pairam dri
thawai mi rela do pumsi sina pungloi loi ba hai ba do tarai na laingam na loi khram laingam masina su pi na mam khai lok sabha du hanjal na makut khutum ani mak tu tasina thil lok sabha sei tam thira ba layo ira matik mi yai kaya puram do zara hai na lok sabha si sabsi lag laingam mahak na lai ba lok sabha si sabsi lag do madu gi wakhal go oidi sabsi lag li ba lai mai nakal du makut oi yet ani mak tu ngak lega sabsi lag ba yaroi hai ba gi mata gum ngak thu aduga maki makhung yet thang moduna ma nga sai kutumna tin ki ba pa asida kan nyachal khanglabra mi fata fari ki thawai mi reogi haurak oi di khanglabra hai ma still this sole lok sabha sidi mahu salai mi ma ki matung in sabsi lag mi lok sabha sinan ma khai sapong na lairi bagi maramdi mi fata pari thawai mi reogi haurak oi ri ba mi go chongkham lairi ba masi leiba ne masi laingam na mapung phana thugai thong khai ra bani lok sabha si sabsi lag mi adu masi pum namak tungoi na re hai lega lok sabha si sabsi lag tan ma laingam makhut yet oi adu nakal da kan nga adu lok sabha adu na sabsi lag pu di lepti makhut nga ibang pa adu ka kuchal amai ba tolen amukasu laingam da aroi boy na hai lag le ipari laingam nang na tawri ba du bukarino lok sabha se mau salai ni mi ma ki maktung inna ima ma na cha na yo chan khraga da bani lok sabha se ngasi dagi amu hanu u phangaroi nak athu matam lok sabha sidigi thukahuro natrabadi nak lok sabha sina chapchinna nangi na tiknyai kaya ga loina duna aroi kham tan asiba oiragani ipari laingam ayana amai ba tolen lawr ki khojel laingam tari masha sapsin ga da khasik ta ngai ra bakanda laingam masinga pudok laga ayum sira ba ayana lawr ga lok sabha sidig nongmodola tia khang pai pai ki khangol na lok sabha do gam launa aho ba khonjel ma ga loina na malem lai mai nik na chapsan adu bu chapsan li basi nongsup chingjau lairam li basi gi nakal lok sabha si khaktanati sana khol gi awang lok sab makhoi na thong ga phasena sana yatra huna khoyum lai ni ga leiba mafam du faw pung sap chapsin khrawan awang lok sab khai ba do mikup asidi gi laitri thong adu ju pung kai pung tek tek na chapsin khraba du da do mang yaw khra lok sab adu na chapsilam dai matam da awang lok sab si bunga liwa musin mo na wangchung wanglaba khoyam layo laingam na tawri basu harang na mai thong na mamon hok ni yengam le hai ga mak su lok sap chapsin basida adumang yaw na athukri ma ki su mapu mahang kumayama oina sinabirak libado magi kumai gi saruk adu loi aduna lairam ni na tamkri laingam nongsup chingja amadi lok sap asi pung thu ga pung mangal laba matam mi fata pari gi thawai mi reng loi ra matam da malang pal du tauna masa sin sa sur asang mo hondok amang nong population kaya su amata lairam tri nungsa na lumbu sa na lairam adu po sing sige singmang oiramba upal wa kaya na marang kai na horam adudi pungkok pungnan sit na khangaw na laingam malang panu da tawr ga lairam badik masa si pubang ngamda bagi mong khangta tarak malayam laiman bo law na laingam ta ma ki pai bang ngamagi matik niai khudum san mang ngamda bani na asai na mako da pai ga hogale kashu thoina sok pan madi oi ai kuchi ya kon bi haidan makul adu da mu yenglo matam na kuchi ya kon yu mami sana mang mapa amai ba tole na mu loksen kre khangni tole na masa de kuchi ya kon bi sina ba ya bana ti haiba madumang na hang na thup sina pai sin kre sikak ta sunatana ma ki matik mga laina ma ki kokset khwangset masi ado laira madu su matik mayai do maksen kre laira do su mangai khudai ya su mafam pungona pungse sigai laingam angau bana set pa visual amagum na pangkak oi makuk ado pai na hogalak le hairek as karino ina tawri ba sibo haidan ipulina itai na mahagado sana ko gi mai kai tam makhong sekli laklam